ꯃꯤꯌꯥꯝꯗ ꯑꯃꯨꯀꯣ ꯑꯃꯁꯨꯡ ꯆꯠꯃꯤꯟꯅꯔꯤꯕ ꯂꯨꯞꯁꯤꯡꯒꯤ ꯂꯩꯖꯕ ꯋꯥꯈꯜꯂꯣꯟ, ꯃꯤꯌꯥꯝꯒ ꯆꯠꯃꯤꯟꯅꯒꯗꯕ, ꯃꯤꯌꯥꯝ ꯄꯨꯝꯅꯃꯛꯅ ꯈꯪꯃꯤꯟꯅꯒꯗꯕ ꯋꯥꯐꯝꯁꯤꯡ ꯑꯗꯨ ꯑꯃꯨꯀꯣꯒꯤ ꯃꯍꯨꯠ ꯁꯤꯟꯖꯗꯨꯅ, ꯂꯨꯞ ꯃꯉꯥꯒꯤ ꯃꯍꯨꯠ ꯁꯤꯟꯖꯗꯨꯅ ꯊꯝꯖꯒꯦ꯫ ꯆꯍꯤ ꯂꯤꯁꯤꯡ ꯀꯌꯥꯗꯒꯤ ꯅꯨꯡꯁꯤ ꯆꯥꯟꯅꯅ ꯑꯃꯠꯇ ꯑꯣꯏꯕꯒꯤ ꯂꯤꯄꯨꯟꯅ ꯀꯥꯡꯂꯨꯞ ꯐꯨꯔꯨꯞ ꯀꯌꯥ ꯑꯁꯤꯅ ꯈꯨꯟꯗꯥꯗꯨꯅ ꯂꯥꯛꯂꯤꯕ ꯂꯝꯗꯝ ꯑꯁꯤꯗ ꯑꯣꯏꯔꯛꯂꯤꯕ ꯄꯣꯠ ꯑꯁꯤ ꯀꯗꯥꯏꯋꯥꯏꯗꯒꯤꯅꯣ ꯍꯥꯏꯕ ꯄꯣꯠ ꯑꯁꯦ ꯃꯨꯟꯅ ꯌꯦꯡꯕ ꯇꯉꯥꯏ ꯐꯔꯛꯇ꯭ꯔꯦ꯫ ꯃꯇꯝꯗꯨꯗ ꯃꯅꯤꯄꯨꯔꯒꯤ ꯃꯤꯌꯥꯝ ꯃꯥꯏꯀꯩ ꯈꯪꯗꯅ ꯏꯔꯥꯡ ꯍꯧꯏ, ꯇꯣꯉꯥꯟ ꯇꯣꯉꯥꯟꯕ ꯑꯦꯖꯤꯇꯦꯁꯟ ꯆꯪꯁꯤꯜꯂꯤ꯫ ꯑꯃꯨꯀꯣꯁꯨ ꯃꯇꯝꯗꯨꯗꯒꯤ ꯃꯤꯌꯥꯝꯒ ꯂꯣꯏꯅꯅ ꯈꯣꯡꯖꯪ ꯆꯪꯁꯤꯜꯂꯤ꯫ ꯑꯃꯨꯀꯣꯒꯤ ꯃꯃꯤꯡꯃꯛꯇꯤ ꯂꯥꯎꯊꯣꯛꯇꯦ, ꯑꯗꯨꯕꯨ ꯈꯣꯡꯖꯪꯃꯛꯇꯤ ꯑꯃꯨꯀꯣꯅ ꯂꯥꯎꯊꯣꯛꯇꯦ꯫ ꯑꯗꯨꯕꯨ ꯃꯐꯝ ꯃꯐꯝꯗꯨꯗ ꯆꯪꯁꯤꯜꯂꯒ ꯃꯤꯌꯥꯝꯒ ꯂꯣꯏꯅꯅ ꯏꯍꯧ ꯌꯥꯎꯔꯤ꯫ ꯃꯨꯟꯅ ꯈꯜꯂꯕ ꯌꯦꯡꯂꯕ ꯃꯇꯨꯡꯗ ꯑꯈꯪ ꯑꯍꯩꯁꯤꯡꯒ ꯂꯣꯏꯅꯅ ꯑꯃꯨꯀꯣꯅ ꯗꯤꯃꯥꯟ ꯅꯤꯄꯥꯟꯈꯛ ꯌꯥꯎꯕ ꯃꯦꯃꯣꯔꯦꯟꯗꯝ ꯑꯃ ꯚꯥꯔꯠꯀꯤ ꯄ꯭ꯔꯥꯏꯝ ꯃꯤꯅꯤꯁꯇꯔꯗ ꯄꯤ꯫ ꯚꯥꯔꯠꯀꯤ ꯄ꯭ꯔꯥꯏꯝ ꯃꯤꯅꯤꯁꯇꯔꯗ ꯍꯥꯏ, ꯄꯔꯃꯥꯅꯦꯟ ꯁꯣꯂꯨꯁꯟ ꯅꯠꯇ꯭ꯔꯕꯁꯨ ꯇꯨꯡ ꯀꯣꯏꯕ ꯁꯣꯂꯨꯁꯟ ꯑꯃ ꯄꯤꯕ ꯌꯥꯕꯗꯨ ꯑꯃꯨꯀꯣꯅ ꯅꯈꯣꯏꯗ ꯄꯤꯔꯤꯕ ꯗꯤꯃꯥꯟ ꯅꯤꯄꯥꯟ ꯑꯁꯤ ꯈꯛꯇꯅ ꯑꯣꯏꯊꯣꯛꯀꯅꯤ ꯍꯥꯏꯗꯨꯅ ꯗꯤꯃꯥꯟ ꯅꯤꯄꯥꯟꯈꯛ ꯚꯥꯔꯠꯀꯤ ꯄ꯭ꯔꯥꯏꯝ ꯃꯤꯅꯤꯁꯇꯔ ꯑꯗꯨꯗ ꯑꯩꯈꯣꯏꯅ ꯄꯤ꯫ ꯑꯗꯨꯒꯨꯝꯂꯕ ꯗꯤꯃꯥꯟ ꯅꯤꯄꯥꯟ ꯌꯥꯎꯕꯗꯣ ꯃꯤꯌꯥꯝꯁꯨ ꯈꯪꯅꯅꯕ ꯍꯥꯏꯗꯨꯅ ꯑꯩꯈꯣꯏꯅ ꯕꯦꯡꯒꯣꯂꯤꯗ ꯑꯃ, ꯃꯩꯇꯩ ꯃꯌꯦꯛꯇ ꯑꯃ, ꯏꯪꯂꯤꯁꯇ ꯏꯕ ꯑꯃ ꯇꯧꯔꯒ ꯕꯨꯛꯂꯦꯠ ꯃꯆꯥ ꯑꯃ ꯑꯩꯈꯣꯏ ꯐꯣꯡꯉꯤ꯫ ꯑꯗꯨꯒꯨꯝꯂꯕ ꯕꯨꯛꯂꯦꯠꯇꯨ ꯑꯩꯁꯨ ꯑꯃꯨꯛ ꯑꯩꯅ ꯑꯗꯨꯒꯤ ꯏꯔꯤꯕ ꯃꯌꯥꯝꯗꯨ ꯄꯥꯔꯒ ꯍꯥꯏꯔꯝꯃꯕꯗꯤ ꯃꯌꯥꯝꯁꯤ ꯑꯩꯅ ꯂꯣꯏꯅꯃꯛ ꯅꯤꯡꯁꯤꯡꯉꯒ ꯍꯥꯏꯕ ꯃꯇꯝꯗ ꯃꯤꯌꯥꯝꯁꯤꯅ ꯋꯥ ꯌꯥꯝꯅ ꯁꯥꯡꯅ ꯉꯥꯡꯕꯁꯤ ꯇꯥꯕ ꯋꯥꯕꯅꯤꯅ ꯑꯩꯅ ꯉꯥꯡꯕꯁꯤ ꯌꯥꯝ ꯁꯥꯡꯗꯣꯛꯀꯗꯕꯅꯤꯅ ꯑꯩ ꯂꯣꯏꯅꯃꯛꯇꯤ ꯍꯥꯏꯔꯔꯣꯏ꯫ ꯑꯗꯨꯕꯨ ꯇꯦꯟꯇꯛꯅ ꯑꯩꯅ ꯍꯥꯏꯕꯗ ꯑꯍꯥꯟꯕꯗ ꯑꯩꯈꯣꯏ IDPꯁꯤꯡ ꯑꯗꯨ ꯃꯌꯨꯝ ꯃꯀꯩ ꯊꯥꯗꯣꯛꯇꯨꯅ ꯃꯩ ꯊꯥꯕꯤꯗꯨꯅ ꯂꯥꯟꯖꯦꯜꯍꯜꯂꯕ ꯃꯈꯣꯏꯒꯤ ꯃꯐꯝꯗ ꯑꯊꯨꯕꯗ ꯍꯟꯖꯤꯜꯍꯜꯂꯨ꯫ ꯃꯈꯣꯏꯒꯤ ꯃꯥꯡ ꯇꯥꯛꯈ꯭ꯔꯕ ꯂꯟ ꯊꯨꯝꯁꯤꯡ ꯑꯗꯣ ꯃꯇꯤꯛ ꯆꯥꯅ ꯀꯝꯄꯦꯟꯁꯦꯁꯟ ꯄꯤꯌꯨ ꯍꯥꯏꯕꯁꯤ ꯋꯥꯟ ꯇꯨꯅꯤ꯫ ꯑꯍꯨꯝꯁꯨꯕꯗ ꯍꯥꯏ, ꯑꯍꯨꯝꯁꯨꯕꯗ ꯑꯩꯈꯣꯏꯅ ꯍꯥꯏ, ꯑꯩꯈꯣꯏꯒꯤ ꯏꯟꯗꯤꯌꯟ ꯀꯟꯁꯇꯤꯇ꯭ꯌꯨꯁꯟꯁꯤꯅ ꯄꯤꯕ ꯑꯩꯈꯣꯏꯒꯤ ꯚꯥꯔꯠꯀꯤ ꯄꯥꯔꯂꯤꯌꯥꯃꯦꯟ ꯑꯃꯈꯛꯅ ꯃꯈꯣꯏꯒꯤ ꯋꯥꯔꯦꯞꯅ ꯃꯅꯤꯄꯨꯔ ꯑꯁꯤ ꯑꯅꯤ ꯊꯣꯛꯅ ꯊꯨꯒꯥꯏꯕ ꯌꯥꯕꯒꯤ ꯋꯥꯔꯦꯞ ꯑꯗꯨ ꯍꯟꯇꯣꯛꯎ꯫ ꯃꯔꯝꯗꯤ ꯀꯔꯤꯒꯤꯅꯣ? ꯃꯅꯤꯄꯨꯔ ꯑꯁꯤ ꯃꯅꯤꯡ ꯇꯝꯅ ꯂꯥꯛꯏ꯫ ꯚꯥꯔꯠꯀ ꯃꯅꯤꯄꯨꯔꯅ ꯄꯨꯟꯁꯤꯟꯕ ꯃꯇꯝꯗ ꯚꯥꯔꯠꯀ ꯑꯩꯈꯣꯏꯒꯤ ꯑꯦꯒ꯭ꯔꯤꯃꯦꯟ ꯑꯃ ꯂꯩꯕꯅꯤ꯫ ꯑꯗꯨꯅ ꯃꯔꯝ ꯑꯣꯏꯔꯒ ꯃꯗꯨꯒꯤ ꯑꯥꯔꯇꯤꯀꯜ ꯑꯗꯨ ꯍꯟꯇꯣꯛꯎ꯫ ꯑꯩꯈꯣꯏꯕꯨ ꯈꯥꯏꯗꯣꯛꯇꯨꯅ ꯅꯥꯒꯥꯒꯤ, ꯀꯨꯀꯤꯒꯤ, ꯃꯤꯇꯩꯒꯤ ꯍꯥꯏꯅ ꯈꯥꯏꯗꯣꯛꯄꯒꯤ ꯋꯥꯈꯜꯂꯣꯟ ꯂꯩꯕ ꯂꯥꯛꯄꯁꯤꯡ ꯑꯗꯨ ꯇꯧꯔꯣꯏꯗꯕꯅꯤ ꯍꯥꯏꯕ ꯋꯥꯐꯝ ꯊꯝꯃꯤ꯫ NRC ꯇꯧ ꯍꯥꯏꯗꯤ ꯃꯤꯇꯣꯞ ꯃꯤꯌꯥꯟꯆꯥꯅ ꯂꯥꯟꯗꯥꯔꯛꯂꯕ ꯑꯩꯈꯣꯏ ꯂꯝꯗꯝꯁꯦ ꯃꯤꯇꯣꯞ ꯃꯤꯌꯥꯟꯆꯥꯁꯤꯡ ꯈꯟꯗꯣꯛꯄꯒꯤ ꯋꯥꯐꯝ ꯌꯥꯎꯗꯅꯗꯤ ꯌꯥꯔꯣꯏꯗꯕꯅꯤ, NRC ꯇꯧꯕꯤꯌꯨ ꯍꯥꯏꯕ ꯋꯥꯐꯝ ꯊꯝꯃꯤ꯫ ꯑꯗꯨꯒ ꯑꯃꯨꯛ ꯀꯩꯗꯧꯕ? ꯗꯤꯁꯇ꯭ꯔꯤꯛ ꯔꯤꯑꯣꯔꯒꯅꯥꯏꯖꯦꯁꯟ ꯇꯧ, ꯃꯣꯔꯦ ꯑꯁꯦ ꯁ꯭ꯄꯦꯁꯦꯜ ꯁ꯭ꯇꯦꯇꯁꯇ ꯊꯝꯃꯨ꯫ ꯀꯔꯤꯒꯤꯅꯣ? ꯁ꯭ꯃꯣꯜ ꯇꯥꯎꯟ ꯀꯃꯤꯇꯤ ꯍꯥꯏꯔꯝꯕ, ꯚꯣꯠ ꯂꯦꯞꯇꯅ ꯃꯤꯍꯨꯠ ꯀꯥꯔꯝꯕ ꯑꯗꯨꯒꯨꯝꯂꯕ ꯃꯣꯔꯦꯒꯤ ꯑꯦꯔꯤꯌꯥꯗꯣ ꯍꯤꯜ ꯑꯦꯔꯤꯌꯥꯗ ꯇꯤꯟꯁꯤꯜꯍꯜꯂꯒ ꯚꯣꯠ ꯂꯦꯞꯍꯟꯗꯕ, ꯁ꯭ꯃꯣꯜ ꯇꯥꯎꯟ ꯀꯃꯤꯇꯤ ꯃ꯭ꯌꯨꯅꯤꯁꯤꯄꯥꯂꯤꯇꯤ ꯑꯣꯏꯔꯗꯧꯕ ꯂꯝꯗꯣ ꯆꯤꯡꯒꯤ ꯀꯃꯤꯇꯤꯗ ꯍꯥꯞꯆꯤꯜꯂꯒ ꯆꯤꯡ ꯃꯅꯨꯡꯗ ꯊꯝꯖꯤꯟꯈꯤꯕꯗꯨ ꯌꯥꯔꯣꯏ꯫ ꯃꯗꯨ ꯅꯧꯅ ꯃꯈꯣꯏꯒꯤ ꯑꯣꯏꯕ ꯗꯤꯁꯇ꯭ꯔꯤꯛ ꯑꯃ ꯂꯩꯍꯜꯂꯛꯀꯗꯕꯅꯤ ꯍꯥꯏꯕ꯫ ꯃꯣꯔꯦꯗ ꯅꯠꯇꯦ, ꯕꯦꯍꯥꯡꯁꯨ꯫ ꯑꯗꯨꯒ ꯀꯥꯡꯄꯣꯛꯄꯤ ꯗꯤꯁꯇ꯭ꯔꯤꯛ ꯑꯁꯤ ꯊꯨꯒꯥꯏꯔꯣ, ꯎꯈ꯭ꯔꯨꯜꯒ ꯏꯝꯐꯥꯜ ꯋꯦꯁꯀꯗ ꯍꯥꯞꯄꯤꯔꯣ ꯍꯥꯏꯕꯅꯆꯤꯡꯕ꯫ ꯑꯗꯨꯒ ꯑꯩꯈꯣꯏꯒꯤ ꯅꯤꯡꯊꯧꯒꯤ ꯗꯔꯕꯥꯔ ꯃꯇꯝꯗꯒꯤ ꯍꯧꯅ ꯂꯩꯔꯛꯄ ꯎꯃꯪ ꯌꯣꯛꯈꯠꯄꯒꯤ ꯔꯤꯖꯥꯔꯚ ꯐꯣꯔꯦꯁꯠꯀꯤ ꯑꯦꯛ ꯑꯗꯣ ꯆꯠꯍꯟꯕꯤꯌꯨ꯫ ꯃꯗꯣ ꯅꯤꯡꯊꯧ ꯃꯇꯝꯗꯒꯤ ꯍꯧꯖꯤꯛ ꯐꯥꯎꯕ ꯂꯩꯕꯅꯤ, ꯃꯗꯨ ꯃꯄꯥꯡꯒꯜ ꯀꯜꯍꯟꯕꯤꯌꯨ꯫ ꯃꯤꯅ ꯑꯩꯈꯣꯏꯒꯤ ꯔꯤꯖꯥꯔꯚ ꯐꯣꯔꯦꯁꯠ ꯑꯣꯀꯨꯄꯥꯏ ꯇꯧꯕꯁꯤ ꯌꯥꯍꯟꯕꯤꯒꯅꯨ ꯍꯥꯏꯕ ꯎꯃꯪ ꯌꯣꯛꯈꯠꯄꯒꯤ ꯋꯥꯐꯝ ꯂꯩꯔꯝꯕꯗꯨ, ꯃꯗꯨꯒꯤ ꯋꯥꯐꯝ ꯍꯥꯏ꯫ ꯑꯁꯨꯝꯅ ꯑꯩꯈꯣꯏꯅ ꯗꯤꯃꯥꯟ ꯅꯤꯄꯥꯟꯁꯤꯡ ꯑꯁꯤ ꯁꯨꯅꯕ ꯍꯥꯏꯔꯕ ꯃꯇꯨꯡ ꯄꯤꯔꯦ꯫ ꯑꯗꯨꯝꯅ ꯃꯤꯌꯥꯝꯒꯤ ꯏꯍꯧꯁꯤ ꯍꯧꯃꯤꯟꯅꯔꯕ ꯃꯇꯨꯡꯗ, ꯑꯗꯨꯒꯨꯝꯂꯕ ꯑꯣꯟꯊꯔꯛꯄ ꯗꯤꯁꯦꯝꯕꯔꯒꯤ ꯇꯥꯡ 10, ꯏꯟꯇꯔꯅꯦꯁꯅꯦꯜ ꯍ꯭ꯌꯨꯃꯦꯟ ꯔꯥꯏꯠꯁ ꯗꯦ, ꯃꯥꯂꯦꯝꯒꯤ ꯃꯤꯌꯥꯝ ꯄꯨꯝꯅꯃꯛꯅ ꯃꯤꯑꯣꯏꯕꯒꯤ ꯍꯛ ꯀꯟꯅꯅꯕꯒꯤ ꯄꯥꯂꯟ ꯇꯧꯅꯕ ꯅꯨꯃꯤꯠ ꯑꯗꯨꯗ ꯃꯅꯤꯄꯨꯔ ꯃꯤꯌꯥꯝꯒꯤ ꯃꯍꯨꯠ ꯁꯤꯟꯖꯗꯨꯅ ꯍꯥꯏꯔꯤꯕ ꯂꯨꯞ ꯃꯉꯥ ꯑꯁꯤꯅ ꯄ꯭ꯔꯣꯇꯦꯁ ꯔꯦꯂꯤ ꯑꯃ ꯑꯩꯈꯣꯏ ꯁꯤꯟꯖꯈꯤ꯫ ꯊꯥꯎ ꯒ꯭ꯔꯥꯎꯟꯗꯒꯤ ꯍꯧꯔꯒ ꯏꯝꯐꯥꯜ ꯃꯅꯨꯡ ꯐꯥꯎꯔꯒ ꯈꯨꯃꯟ ꯂꯝꯄꯥꯛ ꯇꯥꯕ ꯂꯝꯗꯝꯁꯤꯡ ꯃꯤꯌꯥꯝꯁꯨ ꯃꯁꯤꯡ ꯌꯥꯝꯅ ꯌꯥꯎꯕꯤꯈꯤ꯫ ꯃꯇꯝꯗꯨꯗ ꯑꯩꯈꯣꯏꯅ ꯁ꯭ꯂꯣꯒꯥꯟ ꯃꯔꯤꯈꯛꯇꯪ ꯂꯥꯎꯏ꯫ ꯉꯁꯥꯏꯒꯤ ꯗꯤꯃꯥꯟ ꯅꯤꯄꯥꯟ ꯑꯃ ꯂꯩꯈ꯭ꯔꯦ꯫ ꯃꯗꯨꯗ ꯑꯩꯈꯣꯏꯅ ꯁ꯭ꯂꯣꯒꯥꯟ ꯃꯔꯤꯈꯛ ꯈꯜꯂꯤ꯫ ꯀꯔꯝꯕ ꯁ꯭ꯂꯣꯒꯥꯟ? ꯑꯍꯥꯟꯕ ꯁ꯭ꯂꯣꯒꯥꯟꯗ ꯃꯅꯤꯄꯨꯔ ꯃꯨꯊꯠꯄ ꯌꯥꯔꯣꯏ, ꯁꯤ ꯑꯃꯈꯛ꯫ ꯌꯥꯝꯅ ꯏꯆꯝ ꯆꯝꯕ, ꯇꯥꯕꯗꯗꯤ ꯅꯨꯡꯉꯥꯏꯇꯕ ꯐꯥꯎꯔꯝꯕ ꯌꯥꯏ꯫ ꯃꯅꯤꯄꯨꯔ ꯃꯨꯊꯠꯄ ꯌꯥꯔꯣꯏ ꯋꯥꯐꯝꯁꯤ ꯅꯨꯡꯒꯤ ꯃꯅꯨꯡꯗ ꯀꯔꯤ ꯌꯥꯎꯔꯤꯕꯒꯦ ꯑꯃꯨꯛꯇꯒꯁꯨ ꯅꯩꯅꯕꯤꯌꯨ꯫ ꯇꯦꯜꯂꯞꯅ ꯑꯩ ꯁꯟꯗꯣꯛꯆꯔꯝꯒꯦ꯫ ꯑꯅꯤꯁꯨꯕꯗ, Repeal Armed Forces Special Power Act 1958꯫ ꯂꯤꯁꯥꯡꯁꯤꯟꯅ ꯂꯝꯗꯝꯁꯤꯒꯤ ꯅꯍꯥ ꯀꯌꯥꯒꯤ ꯄꯨꯟꯁꯤ ꯄꯤꯈꯝꯅꯈ꯭ꯔꯕ, ꯅꯨꯄꯤ ꯑꯉꯥꯡ ꯀꯌꯥꯒꯤꯁꯨ ꯇꯦꯝꯁꯤꯡꯅꯈꯤꯕ ꯌꯥꯕ ꯑꯗꯨꯒꯨꯝꯂꯕ, ꯍꯧꯖꯤꯛ ꯐꯥꯎꯕ ꯅꯝꯁꯤꯟꯗꯨꯅ ꯊꯝꯂꯤꯕ ꯁꯤꯐꯥꯏꯁꯤꯡꯗ ꯁꯟꯅꯕ ꯑꯗꯨꯒꯨꯝꯂꯕ ꯁꯛꯇꯤ ꯑꯗꯣ ꯂꯧꯊꯣꯛꯎ ꯍꯥꯏꯕ ꯈꯣꯜꯂꯥꯎ ꯑꯃꯈꯛ ꯌꯥꯎꯏ ꯑꯅꯤꯁꯨꯕ꯫ ꯑꯍꯨꯝꯁꯨꯕꯗ, Self determination is our birthright. ꯏꯔꯣꯝꯗꯣꯝ ꯂꯩꯉꯥꯛꯆꯕꯁꯦ ꯑꯩꯈꯣꯏꯒꯤ ꯄꯣꯛꯄꯗꯒꯤ ꯌꯥꯎꯖꯔꯛꯄꯒꯤ ꯍꯛꯅꯤ꯫ ꯑꯗꯨꯒ ꯑꯔꯣꯏꯕꯗ, ꯇꯦꯔꯣꯔꯤꯁꯁꯤꯡꯅ ꯃꯤꯆꯝ ꯍꯥꯠꯄ ꯈꯨꯗꯛꯇ ꯂꯦꯞꯍꯜꯂꯨ, ꯂꯦꯞꯍꯜꯂꯕ ꯃꯤꯂꯤꯇꯦꯟꯁꯤꯡ ꯑꯗꯨ ꯁꯤꯖꯤꯟꯅꯔꯒ ꯃꯤꯆꯝ ꯃꯌꯥꯝ ꯍꯥꯠꯍꯜꯂꯤꯕ ꯇꯦꯔꯣꯔꯤꯁꯀꯤ ꯊꯧꯑꯣꯡ ꯑꯗꯨ ꯂꯦꯞꯍꯜꯂꯨ, ꯚꯥꯔꯠ ꯂꯩꯉꯥꯛ ꯅꯪꯅ ꯌꯥꯗꯨꯅ ꯇꯧꯔꯤꯕꯅꯤ ꯍꯥꯏꯕ ꯈꯣꯜꯂꯥꯎ ꯃꯔꯤꯁꯤꯗꯒꯤ ꯍꯦꯟꯅ ꯑꯃꯨꯀꯣꯅ ꯄꯣꯠꯊꯣꯛꯇꯦ꯫ ꯃꯁꯤꯡ ꯌꯥꯝꯕ ꯊꯃꯣꯏꯗ ꯊꯣꯛꯄ ꯈꯣꯜꯂꯥꯎ ꯃꯌꯥꯝ ꯑꯃꯈꯛ ꯂꯩ꯫ ꯑꯗꯨꯕꯨ ꯑꯃꯨꯀꯣꯅ ꯂꯣꯏꯅꯃꯛ ꯐꯥꯖꯤꯜꯂꯒ ꯁ꯭ꯂꯣꯒꯥꯟ ꯃꯔꯤꯈꯛꯁꯤꯇꯕꯨ ꯁꯦꯝꯃꯤ꯫ ꯑꯗꯨꯒ ꯑꯗꯨꯒꯤ ꯁ꯭ꯂꯣꯒꯥꯟꯁꯤꯡ ꯑꯗꯣ ꯑꯗꯨꯗꯣ ꯑꯩꯈꯣꯏꯅ ꯂꯥꯎꯗꯨꯅ ꯂꯥꯛꯏ꯫ ꯍꯧꯖꯤꯛꯇꯤ ꯉꯁꯤꯃꯛ ꯇꯣꯡꯂꯥꯎꯕꯤ ꯃꯤꯍꯥꯠ, ꯃꯤꯌꯥꯝꯒꯤ ꯑꯣꯏꯕ ꯆꯔꯥꯡꯅꯕ ꯇꯪꯗꯨ ꯂꯩꯇꯥꯗꯕ ꯐꯤꯕꯝ ꯑꯁꯤꯗ ꯑꯩꯈꯣꯏꯅ ꯁ꯭ꯂꯣꯒꯥꯟ ꯈꯔ ꯑꯃꯨꯛ ꯍꯥꯞꯄꯛꯏ꯫ ꯀꯔꯝꯕꯅꯣ? Go back, Indian Security Forces! ꯑꯩꯈꯣꯏ ꯅꯤꯡꯇꯝꯅ ꯍꯤꯡꯖꯔꯒꯦ꯫ ꯑꯩꯈꯣꯏ ꯅꯤꯡꯇꯝꯅ ꯍꯤꯡꯖꯅꯕꯒꯤꯗꯃꯛ ꯁꯦꯝ ꯁꯥꯔꯁꯤ꯫ ꯁꯛꯇꯤ ꯌꯥꯎꯗꯕ ꯂꯩꯉꯥꯛ ꯃꯤꯅꯥꯏ ꯂꯩꯉꯥꯛꯅꯤ꯫ ꯁꯨꯝꯕ ꯁ꯭ꯂꯣꯒꯥꯟꯁꯦ ꯑꯩꯈꯣꯏꯗ ꯂꯥꯎꯏ꯫ ꯑꯁꯨꯝꯕ ꯁ꯭ꯂꯣꯒꯥꯟꯁꯦ ꯍꯥꯞꯄꯛꯑꯦ꯫ ꯃꯔꯝꯗꯤ ꯀꯩꯅꯣ? ꯑꯩꯈꯣꯏꯁꯤ ꯐꯥꯖꯤꯟ ꯄꯨꯟꯁꯤꯟꯗꯨꯅ ꯁꯛꯇꯤ ꯑꯃꯅ ꯅꯝꯊꯗꯨꯅ ꯊꯝꯂꯒ ꯑꯩꯈꯣꯏ ꯃꯁꯦꯜꯒꯤ ꯃꯔꯛꯇ ꯈꯥꯏꯕꯨꯡ ꯈꯥꯏꯕꯨꯡ ꯈꯠꯅꯍꯜꯂꯒ ꯑꯩꯈꯣꯏꯒꯤ ꯏꯊꯛꯇ ꯔꯨꯜ ꯇꯧꯗꯨꯅ ꯂꯩꯕꯒꯤ ꯐꯤꯕꯝ ꯑꯃ ꯑꯩꯈꯣꯏꯅ ꯎꯔꯛꯏ꯫ ꯀꯝꯗꯧꯅꯅꯣ ꯍꯥꯏ ꯀꯥꯟꯗ, ꯄꯣꯂꯔꯥꯏꯖꯦꯁꯟ ꯑꯩꯈꯣꯏꯒꯤ ꯐꯤꯖꯤꯛꯁ ꯂꯣꯟꯗꯅꯤ, ꯑꯗꯨꯕꯨ ꯃꯁꯤ ꯃꯄꯨꯟ ꯂꯩꯔꯝꯕꯗꯒꯤ ꯈꯥꯏꯗꯣꯛꯅꯕ ꯍꯣꯠꯅꯕ ꯍꯥꯏꯇꯥꯔꯦ, ꯏꯊꯅꯤꯛ ꯄꯣꯂꯔꯥꯏꯖꯦꯁꯟ ꯍꯥꯏ ꯑꯩꯈꯣꯏꯒꯤ ꯀꯩꯅꯣꯗ, ꯂꯣꯟꯗ, ꯇꯥꯝꯗ꯫ ꯃꯁꯤ ꯀꯔꯤꯅꯣ? ꯀꯥꯡꯂꯨꯞ ꯀꯨꯀꯤ ꯍꯥꯏꯕ, ꯀꯥꯡꯂꯨꯞ ꯅꯥꯒꯥ ꯍꯥꯏꯕ, ꯅꯠꯇ꯭ꯔꯒ ꯀꯥꯡꯂꯨꯞ ꯃꯤꯇꯩ ꯍꯥꯏꯕꯁꯤꯡ ꯑꯁꯦ ꯈꯥꯏꯗꯣꯛꯑꯀꯥꯟꯗ ꯃꯥꯒꯤ ꯃꯥꯒꯤ ꯑꯣꯏꯕ ꯄꯣꯂꯤꯇꯤꯛꯁ ꯃꯥꯏ ꯃꯥꯒꯤ ꯖꯥꯇꯤꯗ ꯔꯥꯖꯅꯤꯇꯤ ꯇꯧꯍꯟꯕ ꯍꯥꯏꯇꯥꯔꯦ꯫ ꯃꯥꯒꯤ ꯃꯥꯒꯤ ꯑꯣꯏꯕ ꯀꯥꯡꯂꯨꯞꯀꯤ ꯑꯣꯏꯕ ꯔꯥꯖꯅꯤꯇꯤꯗ ꯀꯨꯀꯤꯗꯒꯤ ꯑꯣꯏꯕ, ꯅꯥꯒꯥꯗꯒꯤ ꯑꯣꯏꯕ, ꯃꯩꯇꯩꯗꯒꯤ ꯑꯣꯏꯕ ꯍꯥꯏꯕꯁꯤꯗ ꯄꯨꯟꯁꯤꯟꯕ ꯌꯥꯍꯟꯗꯗꯅ ꯊꯝꯂꯒ ꯈꯠꯅꯍꯜꯂꯦ꯫ ꯈꯠꯅꯍꯜꯂꯀꯥꯟꯗ ꯃꯗꯨꯗ ꯁꯤꯐꯥꯏ ꯊꯥꯖꯤꯜꯂꯒ ꯑꯩꯈꯣꯏꯒꯤ ꯃꯊꯛꯇ ꯔꯨꯜ ꯇꯧꯕ, ꯑꯩꯈꯣꯏꯒꯤ ꯃꯊꯛꯇ ꯂꯩꯉꯥꯛꯅꯕ ꯊꯧꯔꯥꯡ ꯇꯧꯏ꯫ ꯀꯔꯤꯒꯤꯅꯣ? ꯃꯅꯤꯄꯨꯔ ꯑꯁꯦ ꯃꯅꯤꯡ ꯇꯝꯅ ꯍꯤꯡꯂꯝꯕꯅ ꯃꯔꯝ ꯑꯣꯏꯔꯒ ꯃꯅꯤꯡ ꯇꯝꯕꯗꯣ ꯂꯩꯒꯗꯕꯅꯤ꯫ ꯅꯈꯣꯏꯅ ꯂꯧꯁꯤꯟꯈꯤꯕ, ꯏꯟꯗꯤꯌꯥꯅ ꯂꯧꯁꯤꯟꯈꯤꯕ ꯃꯅꯤꯄꯨꯔꯒꯤ ꯅꯤꯡꯇꯝꯕꯗꯣ ꯍꯟꯗꯣꯔꯛꯎ, ꯑꯩꯈꯣꯏ ꯅꯤꯡꯇꯝꯒꯅꯤ ꯍꯥꯏꯗꯨꯅ ꯃꯌꯨꯝ ꯃꯀꯩ ꯊꯥꯗꯣꯛꯇꯨꯅ ꯈꯨꯠꯂꯥꯏ ꯄꯥꯏꯕꯒꯤ ꯂꯥꯟ ꯍꯧꯕꯒꯤ ꯋꯥꯔꯤ ꯑꯩꯈꯣꯏꯅ ꯈꯪꯉꯤ꯫ ꯃꯁꯤꯡ ꯌꯥꯝꯂꯕ ꯂꯥꯜꯍꯧꯕ ꯃꯌꯥꯝ ꯑꯃꯅ ꯅꯤꯡꯇꯝꯕꯒꯤ ꯂꯥꯟ ꯍꯧꯔꯤꯕꯁꯦ ꯃꯗꯨꯅꯁꯨ ꯈꯪꯉꯤ, ꯑꯩꯈꯣꯏꯅꯁꯨ ꯈꯪꯉꯤ꯫ ꯑꯗꯨꯒꯤ ꯏꯔꯥꯡ ꯂꯩ꯫ ꯅꯤꯡꯇꯝꯕꯒꯤ ꯏꯔꯥꯡ ꯂꯩꯔꯤꯕ ꯃꯔꯛ ꯑꯁꯤꯗ Armed Forces Self Power Act ꯊꯥꯖꯤꯜꯂꯒ ꯑꯩꯈꯣꯏꯕꯨ ꯑꯣꯠꯄ ꯅꯩꯕ ꯍꯥꯠꯄ ꯇꯨꯞꯄ ꯇꯧꯔꯛꯑꯕꯅꯤꯅ ꯑꯩꯈꯣꯏꯁꯨ ꯏꯔꯥꯡ ꯍꯧꯏ꯫ ꯑꯩꯈꯣꯏꯒꯤ ꯍꯛ ꯇꯥꯜꯂꯤ꯫ ꯃꯥꯂꯦꯝꯒꯤ ꯑꯥꯏꯟꯅ ꯃꯈꯣꯏꯗ ꯀꯔꯤꯅꯣ ꯚꯥꯔꯠ ꯃꯣꯏꯅ ꯃꯅꯤꯄꯨꯔꯗ ꯇꯧꯔꯤꯁꯤ ꯌꯥꯔꯣꯏ ꯍꯥꯏꯕ ꯋꯥꯐꯝꯗꯨ ꯂꯥꯛꯑꯀꯥꯟꯗꯗꯤ ꯁꯤꯐꯥꯏ ꯊꯝꯃꯒ ꯑꯣꯠ ꯅꯩꯕꯁꯤ ꯌꯥꯔꯛꯇꯦ꯫ ꯑꯗꯨꯅ ꯏꯝꯐꯥꯜ ꯃꯅꯨꯡꯗ ꯂꯩꯕ ꯁꯤꯐꯥꯏ Armed Forces Special Power Act ꯁꯔꯨꯛꯁꯤꯡꯗꯨ ꯂꯧꯊꯣꯛ ꯂꯧꯊꯣꯛꯑ ꯊꯝꯃ ꯁꯤꯐꯥꯏ ꯌꯥꯝ ꯊꯝꯕ ꯌꯥꯔꯛꯇ꯭ꯔꯦ꯫ ꯑꯗꯨꯕꯨ ꯂꯥꯜꯍꯧꯕꯒꯤ ꯏꯔꯥꯡ ꯑꯗꯨ ꯅꯝꯊꯕ ꯂꯣꯏꯈꯤꯕꯗꯤ ꯅꯠꯇꯕꯅꯤꯅ, ꯁꯤꯐꯥꯏ ꯊꯝꯗꯕꯗꯤ ꯑꯃꯨꯛ ꯌꯥꯗꯕꯅꯤ꯫ ꯃꯔꯝ ꯑꯣꯏꯔꯒ ꯁꯤꯐꯥꯏ ꯊꯝꯅꯕ ꯍꯣꯠꯅꯔꯛꯄ ꯃꯇꯝꯗ ꯑꯩꯈꯣꯏ ꯃꯁꯦꯟ ꯅꯥꯒꯥꯒ ꯃꯩꯇꯩꯒ ꯑꯃꯨꯛ ꯈꯠꯅꯅꯕ ꯍꯣꯠꯅꯩ꯫ ꯑꯗꯨꯕꯨ ꯕꯦꯡꯀꯣꯛ ꯗꯦꯀ꯭ꯂꯥꯔꯦꯁꯟ ꯑꯗꯨꯗ ꯃꯩꯇꯩꯁꯤꯡꯅ ꯅꯥꯒꯥꯗ ꯅꯣꯡ ꯃꯆꯦꯠ ꯑꯃꯐꯥꯎ ꯊꯥꯗꯅ ꯈꯠꯅꯕ ꯇꯧꯗꯅ ꯚꯥꯔꯠ ꯂꯩꯉꯥꯛꯀ ꯊꯦꯡꯅꯔꯒ ꯕꯦꯡꯀꯣꯛ ꯗꯦꯀ꯭ꯂꯥꯔꯦꯁꯟꯒꯤ ꯃꯥꯌꯣꯛꯇ ꯑꯆꯧꯕ ꯖꯨꯟ 19ꯒꯤ ꯊꯧꯗꯣꯛ ꯊꯣꯛꯑꯒ ꯊꯦꯡꯅꯈꯤ꯫ ꯚꯥꯔꯠ ꯃꯥꯏꯊꯤꯈꯤ꯫ ꯑꯗꯨꯝꯅ ꯊꯦꯡꯅꯗꯨꯅ ꯂꯥꯛꯂꯕ ꯃꯇꯝ ꯑꯁꯤꯗ ꯑꯃꯨꯛ ꯀꯨꯀꯤꯍꯜꯂꯒ ꯃꯩꯇꯩꯒ ꯈꯠꯅꯍꯜꯂꯀꯥꯟꯗꯗꯤ, ꯉꯁꯤꯗꯤ ꯀꯨꯀꯤꯗ ꯏꯟꯁꯤꯜꯂꯀꯥꯟꯗꯗꯤ ꯀꯨꯀꯤꯅ ꯑꯩꯈꯣꯏꯗ ꯂꯥꯟꯗꯥꯕꯒꯤ ꯄꯣꯠ ꯑꯃ ꯎꯍꯜꯂꯒ ꯀꯨꯀꯤ ꯃꯩꯇꯩꯒꯤ ꯑꯣꯏꯕ ꯂꯥꯟ ꯑꯃ ꯊꯣꯛꯍꯜꯂꯛꯑꯀꯥꯟꯗ, ꯂꯣꯏꯕ ꯅꯥꯏꯗꯕ ꯂꯥꯟ ꯑꯃꯒꯤ ꯃꯑꯣꯡ ꯎꯍꯜꯂꯀꯥꯟꯗ ꯃꯁꯤꯡ ꯌꯥꯝꯂꯕ ꯁꯤꯐꯥꯏ 70,000ꯒꯤ ꯃꯊꯛꯇ ꯅꯠꯇ꯭ꯔꯣ ꯑꯦꯔꯣꯄ꯭ꯂꯦꯟꯗ ꯄꯨꯔꯛꯑꯒ ꯆꯤꯡꯗ ꯊꯥꯗꯈꯤꯕꯗꯣ? ꯀꯗꯥꯏꯗ ꯊꯝꯃꯤꯕꯅꯣ, ꯀꯗꯥꯏꯗ ꯂꯩꯔꯤꯕꯅꯣ ꯈꯪꯍꯟꯗꯅ ꯂꯩꯔꯤ꯫ ꯑꯗꯨꯒ ꯃꯈꯣꯏꯅ ꯍꯥꯏꯔꯤꯕ ꯆꯤꯡꯒꯤ ꯆꯤꯡꯁꯥꯡ ꯄꯔꯦꯡ, ꯆꯤꯡꯈꯣꯡ ꯄꯔꯦꯡ ꯇꯥꯏꯅꯕ ꯑꯁꯤꯗ ꯊꯝꯃꯒ ꯕꯐꯔ ꯖꯣꯟ ꯍꯥꯏꯕ ꯋꯥꯍꯩꯁꯦ ꯑꯩꯈꯣꯏꯒꯤ ꯆꯤꯟꯗꯒꯤ ꯊꯣꯛꯍꯟ ꯊꯣꯛꯍꯜꯂꯒ ꯆꯤꯡ ꯀꯥꯕ ꯀꯤꯍꯟꯕ, ꯇꯝꯄꯥꯛ ꯀꯨꯝꯕ ꯀꯤꯍꯜꯂꯒ ꯈꯥꯏꯗꯣꯛꯑꯒ ꯑꯩꯈꯣꯏ ꯃꯁꯦꯟ ꯆꯪꯅꯍꯟꯗꯗꯅ ꯖꯪꯒꯜ ꯑꯁꯦ ꯁꯤꯐꯥꯏꯁꯤꯡꯅ ꯉꯥꯛ ꯁꯦꯟꯗꯨꯅ ꯂꯩꯈꯤꯕꯒꯤ ꯋꯥꯅꯤ꯫ ꯑꯗꯨꯒ ꯑꯩꯈꯣꯏꯅꯁꯨ ꯑꯃꯨꯛ ꯍꯥꯏ, ꯆꯤꯡꯗꯗꯤ ꯃꯩꯇꯩ ꯇꯥꯕ ꯌꯥꯗꯦ, ꯇꯝꯗꯗꯤ ꯃꯩꯇꯩꯁꯨ ꯄꯨꯟꯅ ꯇꯥꯕ ꯌꯥꯏ꯫ ꯆꯤꯡꯗ ꯃꯩꯇꯩ ꯇꯥꯕ ꯌꯥꯗꯕꯗꯧꯅ ꯆꯤꯡꯃꯤꯁꯨ ꯇꯥꯕ ꯌꯥꯗꯦ꯫ ꯃꯈꯣꯏ ꯄꯇꯥ ꯑꯝꯇ ꯄꯥꯏꯕ ꯌꯥꯗꯦ꯫ ꯑꯩꯈꯣꯏ ꯆꯤꯡꯗ ꯀꯥꯕ ꯌꯥꯏ, ꯁꯤꯡ ꯆꯟꯒꯅꯤ, ꯎ ꯌꯥꯟꯒꯅꯤ, ꯂꯣꯏꯅꯃꯛ ꯇꯧꯒꯅꯤ꯫ ꯃꯁꯤ ꯑꯩꯈꯣꯏꯒꯤ ꯀꯁꯇꯃꯔꯤ ꯂꯣꯅꯤ꯫ ꯍꯦꯛ ꯃꯥꯡꯗ ꯎꯔꯤꯕ ꯆꯤꯡꯃꯥꯏ ꯈꯨꯗꯤꯡꯃꯛ ꯀꯥꯔꯒ ꯁꯤꯡꯖꯟꯕ, ꯊꯕꯛ ꯇꯧꯕ ꯂꯣꯏꯅꯃꯛ ꯑꯥꯏꯟꯅ ꯄꯤꯗꯨꯅ ꯄꯔꯝꯄꯔꯥꯗꯒꯤ ꯂꯥꯛꯄꯅꯤ꯫ ꯃꯁꯤ ꯑꯩꯈꯣꯏꯅ ꯃꯥꯡꯍꯟꯕ ꯌꯥꯗꯦ꯫ ꯑꯗꯨꯅ ꯆꯍꯤ ꯑꯃꯗ ꯑꯅꯤꯔꯛ ꯑꯍꯨꯝꯂꯛꯇꯤ ꯑꯩꯈꯣꯏꯅ ꯆꯤꯡꯗ ꯇ꯭ꯔꯦꯀꯤꯡ ꯇꯧꯗꯨꯅ ꯆꯤꯡꯁꯤ ꯀꯅꯥꯅ ꯀꯔꯤ ꯈꯨꯟꯗꯥꯔꯦ ꯍꯥꯏꯕꯁꯤ ꯌꯦꯡꯕꯒꯤ ꯆꯥꯡ ꯑꯩꯈꯣꯏꯅ ꯍꯟꯊꯈꯤꯕꯅ ꯆꯤꯡꯁꯤ ꯆꯪꯕ ꯌꯥꯗ꯭ꯔꯕꯗꯧꯅ ꯑꯩꯈꯣꯏꯅ ꯈꯟꯈꯤꯕꯅꯤ꯫ ꯆꯤꯡ ꯀꯥꯗꯨꯅ ꯁꯤꯡꯖꯟꯕꯒꯤ ꯋꯥꯔꯤ ꯄꯨꯋꯥꯔꯤꯒꯤ ꯏꯇꯤꯍꯥꯁꯇꯒꯤ ꯑꯩꯈꯣꯏꯗ ꯂꯥꯛꯂꯤꯕꯅꯤ꯫ ꯆꯤꯡ ꯀꯥꯕꯗ ꯑꯊꯤꯡꯕ ꯀꯔꯤꯃꯠꯇ ꯂꯩꯔꯣꯏꯗꯕꯅꯤ꯫ ꯊꯥꯡꯖꯤꯡ ꯀꯥꯗꯨꯅ ꯈꯨꯔꯨꯝꯕ, ꯀꯧꯕ꯭ꯔꯨ ꯀꯥꯗꯨꯅ ꯈꯨꯔꯨꯝꯕ, ꯅꯣꯡꯃꯥꯏꯖꯤꯡ ꯀꯥꯕ, ꯕꯥꯔꯨꯅꯤ ꯀꯥꯕ, ꯁꯤꯗꯒꯤ ꯍꯦꯟꯅ ꯆꯤꯡꯂꯣꯟ ꯂꯥꯟꯅ ꯆꯠꯄ, ꯆꯤꯡꯂꯣꯟ ꯃꯥꯄꯟ ꯃꯁꯤꯡ ꯊꯤꯔꯝꯕ ꯈꯨꯟꯅꯥꯏꯒꯤ ꯀꯥꯡꯂꯣꯟꯅꯤ, ꯈꯨꯟꯅꯥꯏꯂꯣꯟꯒꯤ ꯃꯁꯛꯅꯤ꯫ ꯑꯁꯤꯁꯤꯡꯁꯦ ꯉꯁꯤꯗꯤ ꯑꯩꯈꯣꯏꯒꯤ ꯐꯤꯕꯝꯅ ꯃꯇꯝꯅ ꯂꯧꯕꯨꯛ ꯈꯔ ꯂꯥꯞꯅ ꯀꯥꯕ ꯑꯔꯥꯞꯄ ꯂꯝꯅꯤ ꯍꯥꯏꯅ ꯏꯝꯐꯥꯜ ꯁꯍꯔ, ꯒꯨꯋꯥꯍꯥꯇꯤ, ꯗꯤꯜꯂꯤ, ꯑꯃꯦꯔꯤꯀꯥ ꯊꯤꯔꯤꯉꯩꯗ ꯆꯤꯡꯁꯤ ꯑꯩꯈꯣꯏꯅ ꯎꯄꯥꯏ ꯂꯩꯖꯗꯕ ꯂꯥꯏꯔ ꯑꯅꯪꯒꯤ ꯑꯋꯥꯠ ꯑꯄꯥ ꯊꯤꯐꯝ ꯑꯣꯏꯅ ꯊꯝꯈꯤꯕꯅ ꯉꯁꯤꯗꯤ ꯃꯤꯅ ꯈꯨꯗꯣꯡꯆꯥꯕ ꯂꯧꯈꯤ꯫ ꯑꯗꯨꯅ ꯑꯩꯈꯣꯏꯅ ꯑꯩꯈꯣꯏꯒꯤ ꯃꯦꯞꯇꯤ ꯆꯦꯗ ꯌꯦꯛꯂꯒ ꯃꯅꯤꯄꯨꯔꯒꯤ ꯃꯦꯞꯅꯤ ꯍꯥꯏꯅ ꯑꯩꯈꯣꯏꯅ ꯉꯁꯤ ꯌꯦꯡꯉꯒ ꯂꯩꯕꯅꯤ꯫ ꯑꯗꯨꯕꯨ ꯏꯂꯤꯒꯦꯜ ꯏꯃꯤꯒ꯭ꯔꯦꯟꯠꯁꯤꯡꯒꯤ ꯃꯦꯞ ꯀꯝꯗꯧꯅ ꯌꯦꯛꯂꯛꯏ ꯍꯥꯏ ꯀꯥꯟꯗ, ꯃꯈꯣꯏꯅ ꯆꯪꯁꯤꯜꯂꯛꯂꯒ ꯈꯨꯟꯗꯥ ꯂꯩꯇꯥꯁꯤꯜꯂꯦ꯫ ꯈꯨꯟꯗꯥ ꯂꯩꯇꯥꯁꯤꯜꯂꯒ ꯀꯩꯗꯧꯋꯦ? ꯑꯗꯨꯒ ꯃꯣꯏꯅ ꯈꯨꯟꯗꯥꯔꯤꯕ ꯖꯒꯥꯗꯣ ꯃꯣꯏꯒꯤ ꯂꯝꯅꯦꯅ ꯃꯦꯞ ꯌꯦꯛꯂꯛꯄꯅꯦꯕ꯫ ꯃꯗꯨꯗ ꯑꯩꯈꯣꯏꯅ ꯊꯃꯣꯏ ꯁꯣꯛꯄꯅꯤ꯫ ꯑꯗꯨ ꯅꯠꯇꯦ, ꯅꯣꯏꯒꯤ ꯍꯥꯏꯅ ꯆꯪꯉꯒ ꯇꯥꯟꯈꯥꯏꯒꯗꯕꯁꯨ ꯁꯤꯐꯥꯏꯅ ꯑꯃꯨꯛ ꯉꯥꯛꯑ ꯇꯥꯟꯈꯥꯏꯍꯟꯗꯕꯅꯤ꯫ ꯈꯠꯅꯍꯜꯂ ꯊꯝꯕ, ꯅꯣꯡꯃꯩ ꯄꯤꯔꯒ ꯀꯥꯞꯅꯍꯜꯂ꯫ ꯇꯣ, ꯑꯗꯨ ꯑꯣꯏꯔꯗꯤ ꯋꯥꯔꯣꯏꯁꯤꯟ ꯑꯁꯤ ꯂꯥꯛꯄꯗ ꯀꯅꯥꯅꯣ ꯃꯔꯨ ꯑꯣꯏꯔꯛꯏꯁꯤ? ꯑꯩꯈꯣꯏ ꯃꯌꯥꯝꯒꯤ ꯃꯤꯍꯨꯠꯇꯨꯔꯥ, ꯚꯥꯔꯠ ꯂꯩꯉꯥꯛꯂꯥ ꯍꯥꯏꯕꯁꯤ ꯃꯨꯟꯅ ꯑꯃꯨꯛꯁꯨ ꯌꯦꯡꯉꯛꯄ ꯑꯃ ꯆꯪꯗ꯭ꯔꯥ? ꯑꯗꯨꯅ ꯈ꯭ꯋꯥꯏꯗꯒꯤ ꯃꯔꯨ ꯑꯣꯏꯔꯤꯁꯤ ꯚꯥꯔꯠ ꯂꯩꯉꯥꯛꯀꯤ ꯂꯧꯅꯝ ꯂꯥꯡ ꯑꯔꯣꯟꯕ ꯂꯥꯂꯣꯡ ꯑꯁꯤ ꯑꯩꯈꯣꯏ ꯍꯥꯟꯅ ꯈꯪꯕ ꯆꯪꯉꯤ꯫ ꯚꯥꯔꯠ, ꯅꯈꯣꯏꯅ ꯇꯧꯔꯤꯕ ꯑꯔꯣꯟꯕ ꯂꯥꯂꯣꯡ ꯄ꯭ꯔꯣꯛꯁꯤ ꯋꯥꯔ ꯑꯗꯣ ꯇꯣꯛꯑꯣ ꯍꯥꯏꯕ ꯈꯣꯜꯂꯥꯎꯁꯤ ꯂꯥꯎꯕ ꯀꯥꯟꯗ ꯃꯈꯣꯏ ꯁꯣꯏꯗꯅ ꯈꯪꯒꯅꯤ꯫ ꯃꯔꯝꯗꯤ ꯀꯔꯤꯒꯤꯅꯣ? ꯚꯥꯔꯠ ꯍꯥꯏꯕ ꯂꯩꯕꯥꯛ ꯑꯁꯦ ꯕ꯭ꯔꯤꯇꯤꯁꯀꯤ ꯃꯈꯨꯠꯇꯒꯤ ꯃꯅꯤꯡ ꯇꯝꯅꯕ ꯂꯥꯟ ꯍꯧꯈꯤ꯫ ꯆꯍꯤ 500 ꯍꯦꯟꯅ ꯂꯥꯟ ꯍꯧꯔꯕ ꯃꯇꯨꯡꯗ ꯚꯥꯔꯠ ꯑꯗꯣ ꯃꯅꯤꯡ ꯇꯝꯈꯤꯕꯅꯤ꯫ ꯑꯗꯨꯕꯨ ꯃꯈꯣꯏꯒꯤ ꯅꯤꯡꯇꯝ ꯂꯥꯜꯍꯧ ꯑꯗꯨꯅ ꯃꯔꯝ ꯑꯣꯏꯔꯒ ꯃꯅꯤꯡ ꯇꯝꯕ ꯐꯪꯈꯤꯕ꯭ꯔꯥ ꯍꯥꯏꯕꯗꯨꯁꯨ ꯅꯠꯇꯦ꯫ ꯀꯔꯤ ꯃꯔꯥꯏꯕꯛ ꯐꯕ ꯑꯃꯅ, ꯀꯔꯝꯕ ꯃꯔꯥꯏꯕꯛ? ꯑꯅꯤꯁꯨꯕ ꯂꯥꯟꯖꯥꯎ ꯂꯥꯛꯂꯝꯗ꯭ꯔꯕꯗꯤ ꯚꯥꯔꯠꯁꯨ ꯃꯅꯤꯡ ꯇꯝꯕ ꯐꯪꯂꯝꯂꯣꯏ꯫ ꯑꯅꯤꯁꯨꯕ ꯂꯥꯟꯖꯥꯎꯒꯤ ꯂꯥꯟ ꯑꯗꯨ ꯅꯦꯇꯥꯖꯤ ꯁꯨꯚꯥꯁ ꯆꯟꯗ꯭ꯔꯅ ꯖꯄꯥꯟꯒ ꯂꯣꯏꯅꯅ ꯃꯥꯏꯀꯩ ꯁꯣꯝ ꯃꯅꯤꯄꯨꯔ ꯇꯝꯅ ꯄꯨꯔꯛꯑꯀꯥꯟꯗ ꯂꯥꯟ ꯑꯗꯨ ꯃꯅꯤꯄꯨꯔ ꯆꯪꯕꯗ ꯁꯣꯏꯕꯅ ꯃꯣꯏ ꯃꯅꯤꯄꯨꯔꯒꯤ ꯂꯥꯟ ꯌꯧꯁꯤꯜꯂꯛꯑꯗꯤ ꯍꯤꯔꯝ ꯈꯨꯗꯤꯡꯃꯛꯇ ꯃꯥꯏꯊꯤꯕ ꯍꯥꯏꯕꯒꯤ ꯄꯨꯋꯥꯔꯤ ꯑꯃ ꯂꯥꯛꯄꯅꯤꯅ ꯃꯈꯣꯏ ꯂꯥꯟ ꯑꯗꯨ ꯂꯣꯏꯁꯤꯟꯕ ꯇꯥꯔꯦ꯫ ꯕ꯭ꯔꯤꯇꯤꯁꯁꯨ ꯃꯥꯏꯊꯤꯈꯤ, ꯖꯄꯥꯟꯁꯨ ꯃꯥꯏꯊꯤ꯫ ꯃꯗꯨꯒꯤ ꯃꯔꯝꯅ ꯀꯃꯥꯏꯅꯅꯣ? ꯖꯄꯥꯟꯅ ꯀꯩꯗꯧꯕ? ꯖꯄꯥꯟ, ꯏꯇꯂꯤ, ꯖꯔꯃꯟꯅ ꯑꯅꯤꯁꯨꯕ ꯂꯥꯟꯖꯥꯎ ꯃꯥꯏꯊꯤꯕ, ꯃꯥꯏ ꯄꯥꯛꯏꯗꯨꯅ ꯕ꯭ꯔꯤꯇꯤꯁꯅ ꯃꯥꯏꯊꯤꯔꯤꯗꯨꯅ ꯀꯔꯤꯅꯣ? ꯅꯨꯃꯤꯠ ꯇꯥꯗꯅ ꯄ꯭ꯔꯤꯊꯤꯕꯤꯁꯤ ꯃꯥꯒꯤ ꯃꯈꯥꯗ ꯊꯝꯂꯒ ꯂꯩꯉꯥꯛꯂꯝꯕ ꯕ꯭ꯔꯤꯇꯤꯁꯇꯣ ꯏꯀꯥꯏꯔꯛꯇꯅ ꯃꯅꯤꯡ ꯇꯝꯕ ꯃꯨꯟꯕꯤꯔꯕ ꯂꯩꯕꯥꯛ ꯃꯌꯥꯝ ꯊꯥꯗꯣꯛꯂꯝꯂꯒ ꯃꯌꯨꯝ ꯍꯟꯈꯤꯕꯗꯨꯅꯤ ꯃꯣꯏꯒꯤ ꯃꯥꯏꯊꯤꯕꯅ꯫ ꯃꯅꯤꯄꯨꯔꯁꯨ ꯃꯅꯤꯡ ꯇꯝꯍꯜꯂꯝꯃꯦ꯫ ꯚꯥꯔꯠꯁꯤ ꯃꯅꯤꯡ ꯇꯝꯍꯟꯅꯕ ꯍꯥꯏꯕ ꯃꯇꯝꯗ ꯀꯔꯤ ꯍꯥꯏ? ꯚꯥꯔꯠꯋꯥꯁꯤꯁꯤꯡꯅ, ꯏꯟꯗꯤꯌꯥ ꯃꯆꯥꯁꯤꯡꯅ ꯏꯟꯁꯇ꯭ꯔꯨꯃꯦꯟ ꯑꯣꯐ ꯑꯦꯛꯁꯦꯁꯟ ꯍꯥꯏꯅ ꯑꯦꯒ꯭ꯔꯤꯃꯦꯟ ꯑꯃ ꯂꯩꯕꯥꯛ 560ꯕꯨ ꯁꯥꯏꯟ ꯇꯧꯏ꯫ ꯁꯥꯏꯟ ꯇꯧꯔꯒ ꯏꯟꯗꯤꯌꯥ ꯍꯥꯏꯕꯁꯤ ꯚꯥꯔꯠ ꯍꯥꯏꯅ ꯇꯧꯗꯦ, ꯏꯟꯗꯤꯌꯥ ꯍꯥꯏꯕꯁꯤ ꯁꯦꯝꯃꯒ ꯁꯤꯟꯅꯔꯝꯃꯒ 1947ꯗ ꯃꯅꯤꯡ ꯇꯝꯕ ꯐꯪꯍꯧꯕꯅꯤ꯫ ꯃꯅꯤꯄꯨꯔꯁꯨ ꯃꯇꯝꯗꯨꯗ ꯃꯣꯏꯗ ꯂꯧꯁꯤꯟꯈꯤꯕ꯭ꯔꯥ? ꯏꯟꯁꯇ꯭ꯔꯨꯃꯦꯟ ꯑꯣꯐ ꯑꯦꯛꯁꯦꯁꯟꯗ ꯌꯥꯎꯕ꯭ꯔꯥ? ꯂꯩꯕꯥꯛ ꯃꯌꯥꯝꯅ ꯌꯥꯎꯈꯤꯕ ꯑꯗꯨꯃꯥꯏꯅ ꯃꯅꯤꯄꯨꯔ ꯌꯥꯎꯍꯜꯂꯝꯗꯦ꯫ ꯀꯝꯗꯧꯅ ꯌꯥꯎꯍꯜꯂꯤ? ꯑꯩꯈꯣꯏꯒꯤ ꯀꯝꯃꯨꯅꯤꯀꯦꯁꯟ, ꯗꯤꯐꯦꯟꯁ, ꯏꯀꯣꯅꯣꯃꯤ ꯍꯥꯏꯕ ꯁꯔꯨꯛ ꯑꯍꯨꯝꯁꯤ ꯈꯛꯇꯤ ꯑꯩꯈꯣꯏꯅ ꯄꯨꯔꯝꯂꯤꯕ ꯃꯅꯤꯄꯨꯔ ꯍꯥꯏꯁꯦ ꯇꯣꯞ ꯇꯣꯞꯄ ꯂꯝꯅꯤ꯫ ꯑꯇꯣꯞꯄ ꯂꯩꯕꯥꯛꯅ ꯂꯥꯟꯗꯥꯕꯤꯔꯛꯄꯗ ꯈꯔ ꯆꯥꯎꯕ ꯅꯣꯏꯅ ꯉꯥꯛꯊꯣꯛꯄꯤꯅꯕ, ꯑꯗꯨꯒ ꯐꯣꯔꯦꯟ ꯑꯦꯐꯤꯌꯥꯔꯁꯀꯤꯗ, ꯑꯗꯨꯒ ꯁꯦꯟꯃꯤꯠꯂꯣꯟꯒꯤꯗ ꯈꯔ ꯌꯦꯡꯕꯤꯌꯨ ꯍꯥꯏꯅ ꯑꯦꯒ꯭ꯔꯤꯃꯦꯟ ꯑꯍꯨꯝꯁꯤ ꯈꯛꯇꯪ ꯃꯣꯏꯅ ꯌꯦꯡꯁꯤꯟꯕꯤꯅꯕꯒꯤ ꯁꯥꯏꯟ ꯇꯧꯅꯔꯝꯕ ꯅꯠꯇꯅ, ꯚꯥꯔꯠꯁꯦ, ꯚꯥꯔꯠꯀꯤ ꯃꯅꯨꯡꯗ, ꯏꯟꯗꯤꯌꯥꯒꯤ ꯃꯅꯨꯡꯗ ꯃꯅꯤꯄꯨꯔ ꯑꯁꯦ ꯁꯤꯟꯅꯔꯝꯗꯦ꯫ ꯕ꯭ꯔꯤꯇꯤꯁꯅ ꯑꯍꯨꯝꯗꯨ ꯈꯛꯇꯅꯤ ꯁꯤꯟꯅꯔꯝꯕ꯫ ꯑꯗꯨꯕꯨ ꯚꯥꯔꯠꯅ ꯂꯝ ꯀꯔꯥ ꯑꯃꯅ ꯃꯔꯝ ꯑꯣꯏꯔꯒ ꯃꯅꯤꯄꯨꯔ ꯑꯁꯦ ꯑꯗꯨꯝꯅ ꯊꯝꯕ ꯌꯥꯗꯕꯅ ꯃꯔꯝ ꯑꯣꯏꯔꯒ ꯃꯔꯖꯔ ꯇꯧꯍꯟꯅꯕ ꯍꯣꯠꯅꯈꯤ꯫ ꯑꯗꯨꯅꯅꯦ 1947ꯗ, 49ꯗ ꯃꯔꯖꯔ ꯇꯧꯔꯦ꯫ ꯑꯣꯛꯇꯣꯕꯔ ꯇꯥꯡ 15ꯗ ꯚꯥꯔꯠꯇ ꯄꯨꯜꯂꯦꯅ ꯂꯥꯎꯊꯣꯛꯈ꯭ꯔꯦ꯫ ꯋꯥꯔꯤ ꯃꯌꯥꯝꯁꯤ ꯁꯥꯡꯅ ꯂꯤꯔꯔꯣꯏ, ꯃꯔꯖꯔ ꯇꯧꯕꯒꯤ ꯃꯔꯝꯗꯣ ꯃꯇꯝ ꯌꯥꯝ ꯂꯧꯔꯅꯤ꯫ ꯑꯗꯨꯅ ꯚꯥꯔꯠꯇ ꯄꯨꯜꯂꯦꯅ ꯂꯥꯎꯊꯣꯛꯈꯤꯕꯅꯦ ꯍꯥꯏꯕ꯫ ꯀꯔꯤꯒꯤꯅꯣ ꯚꯥꯔꯠꯇ ꯄꯨꯜꯂꯦ ꯂꯥꯎꯊꯣꯛꯏꯗꯣ? ꯅꯤꯌꯣꯝ ꯆꯨꯝꯈꯤꯕ꯭ꯔꯥ? ꯑꯥꯏꯟꯅ ꯌꯥꯕ꯭ꯔꯥ? ꯅꯠꯇꯦ꯫ ꯅꯤꯡꯊꯧꯒꯤ ꯁꯥꯏꯟꯗ ꯚꯥꯔꯠꯁꯤꯗ ꯃꯅꯤꯄꯨꯔ ꯄꯨꯟꯈꯤ꯫ ꯃꯇꯝꯗꯨꯗꯗꯤ ꯃꯅꯤꯄꯨꯔꯅ ꯃꯅꯤꯡ ꯍꯦꯛ ꯇꯝꯕꯒ ꯆꯤꯡꯗ ꯂꯩꯕ ꯀꯥꯡꯂꯨꯞꯀꯤ ꯃꯨꯁꯂꯤꯝꯁꯤꯡꯒꯤ, ꯃꯩꯇꯩꯁꯤꯡꯒꯤ ꯁꯤꯌꯥꯔ ꯆꯞ ꯃꯥꯟꯅꯅ ꯌꯦꯟꯊꯣꯛꯑꯒ ꯃꯤꯍꯨꯠ 57 ꯚꯣꯠ ꯀꯥꯍꯜꯂꯒ ꯃꯤꯌꯥꯝꯒꯤ ꯑꯣꯏꯕ ꯂꯩꯉꯥꯛ ꯂꯥꯛꯑꯒ ꯅꯤꯡꯊꯧ ꯕꯨꯙꯆꯟꯗ꯭ꯔꯁꯤꯗꯤ ꯃꯃꯤꯡꯇꯒꯤ ꯑꯣꯏꯅ ꯂꯩꯈ꯭ꯔꯦ꯫ ꯃꯤꯌꯥꯝꯒꯤ ꯂꯩꯉꯥꯛ ꯁꯥꯁꯟ ꯂꯩꯔꯒ, ꯏꯂꯦꯛꯁꯟ ꯇꯧꯗꯅ ꯚꯣꯠ ꯀꯥꯔꯒ, ꯀꯟꯁꯇꯤꯇ꯭ꯌꯨꯁꯟ ꯁꯦꯝꯃꯒ, ꯃꯤꯌꯥꯝꯒꯤ ꯁꯤ ꯍꯧꯖꯤꯛ ꯂꯩꯔꯤꯕ ꯑꯦꯁꯦꯝꯕ꯭ꯂꯤꯁꯤ ꯐꯝꯃꯒ ꯂꯩꯔꯕ ꯃꯇꯝꯁꯤꯗ, ꯚꯥꯔꯠꯅ ꯑꯗꯨꯒꯨꯝꯂꯕ ꯃꯤꯌꯥꯝꯒꯤ ꯃꯤꯍꯨꯠ 57ꯇꯣ ꯑꯗꯨꯗ ꯚꯥꯔꯠꯇ ꯄꯨꯟꯁꯦ ꯍꯥꯏꯗ ꯑꯝꯇ ꯌꯥꯗ꯭ꯔꯦ꯫ ꯑꯗꯨꯗꯗꯤ ꯅꯤꯡꯊꯧꯗꯨ ꯈꯛꯇ, ꯑꯃꯈꯛꯇ ꯀꯧꯔꯒ, ꯅꯝꯗꯅ ꯁꯤꯂꯣꯡꯗ ꯀꯧꯔ, ꯆꯥꯎꯈꯠ ꯊꯧꯔꯥꯡꯒꯤ ꯈꯟꯅꯁꯦꯅ ꯀꯧꯔꯒ, ꯚꯥꯔꯠꯇ ꯄꯨꯜꯂꯦ ꯍꯥꯏꯅ ꯁꯥꯏꯟ ꯇꯧꯔꯣ ꯍꯥꯏꯅ ꯇꯧꯍꯜꯂꯒ, ꯚꯥꯔꯠꯇ ꯄꯨꯜꯂꯦꯅ ꯂꯥꯎꯊꯣꯛꯈꯤꯕꯅꯤ꯫ ꯑꯁꯣꯝꯒꯤ ꯀꯥꯡꯂꯨꯞ ꯃꯌꯥꯝꯒꯤ ꯃꯤꯍꯨꯠ 57ꯅ ꯌꯥꯈꯤꯗꯦ꯫ ꯏꯂꯦꯛꯁꯟ ꯇꯧꯗꯨꯅ ꯃꯤꯌꯥꯝꯒꯤ ꯃꯤꯍꯨꯠ ꯈꯟꯕꯁꯨ ꯆꯥꯎꯔꯕ ꯑꯦꯁꯤꯌꯥꯁꯤꯗ ꯚꯥꯔꯠꯇꯒꯤꯗꯤ ꯃꯅꯤꯄꯨꯔꯅ ꯍꯥꯟꯈꯤꯑꯕ꯫ ꯃꯅꯤꯄꯨꯔꯅ ꯏꯂꯦꯛꯁꯟ ꯇꯧꯔꯒ ꯚꯣꯠ ꯇꯧꯔꯛꯏꯁꯤꯗꯤ ꯃꯅꯤꯄꯨꯔꯗ ꯂꯣꯏꯈ꯭ꯔꯕ꯫ ꯐꯝꯃꯒ ꯃꯅꯤꯄꯨꯔꯅ ꯚꯥꯔꯠꯇ ꯂꯧꯕꯁꯤ ꯆꯨꯝꯕ꯭ꯔꯥ ꯂꯥꯟꯕ꯭ꯔꯥ ꯅꯩꯅꯔꯒ ꯆꯨꯝꯃꯝꯗꯦ, ꯂꯥꯜꯂꯤ, ꯅꯝꯗꯨꯅ ꯂꯧꯁꯤꯟꯕꯅꯦ ꯍꯥꯏꯅ ꯋꯥꯔꯦꯞ ꯂꯧꯕ ꯂꯩꯈ꯭ꯔꯦ 93ꯗ꯫ ꯀꯣ, ꯑꯗꯨꯒ ꯑꯃꯨꯛ ꯃꯅꯤꯄꯨꯔ ꯊꯨꯒꯥꯏꯔꯛꯀꯗꯧꯔꯦ ꯍꯥꯏꯕ ꯋꯥꯐꯝꯁꯤ ꯎꯔꯛꯄꯗꯒꯤ ꯑꯃꯨꯛ ꯀꯣꯟꯅ 1997ꯗ ꯃꯤꯑꯣꯏ ꯂꯥꯈ 5 ꯍꯦꯟꯕꯅ ꯃꯤꯌꯥꯝꯒꯤ ꯑꯣꯏꯕ ꯔꯦꯂꯤ ꯑꯃ ꯆꯠꯂꯒ ꯃꯅꯤꯄꯨꯔ ꯊꯨꯒꯥꯏꯕ ꯌꯥꯔꯣꯏ ꯍꯥꯏꯕ ꯋꯥꯔꯦꯞ ꯂꯧꯏ꯫ ꯑꯗꯨꯒꯨꯝꯂꯕ ꯋꯥꯔꯦꯞ ꯑꯗꯣ ꯑꯗꯨ ꯈꯛꯇꯅꯤ꯫ ꯑꯃꯨꯛ ꯀꯣꯟꯅ ꯉꯁꯤ ꯃꯄꯥꯡꯒꯜ ꯀꯜꯍꯜꯂꯒ ꯃꯤꯌꯥꯝꯗ ꯍꯥꯏꯔꯒ ꯏꯔꯝꯗꯝ ꯃꯅꯤꯄꯨꯔꯒꯤ ꯑꯄꯨꯟꯕꯒꯤ ꯁꯛꯇꯝ ꯀꯥꯏꯕ ꯌꯥꯔꯣꯏ, ꯂꯝꯒꯤ ꯉꯝꯈꯩ ꯀꯥꯏꯕ ꯌꯥꯔꯣꯏ, ꯃꯗꯨꯒꯤꯗꯃꯛ ꯑꯩꯈꯣꯏ ꯈꯣꯡꯐꯝ ꯆꯦꯠꯅ ꯂꯦꯞꯄꯤ ꯍꯥꯏꯕꯗꯨ ꯅꯠꯇꯕ ꯑꯇꯣꯞꯄ ꯑꯃꯠꯇꯗ ꯑꯃꯨꯛ ꯀꯣꯟꯅ ꯃꯤꯠꯌꯦꯡ ꯊꯝꯗꯦ, ꯊꯕꯛ ꯑꯃꯠꯇꯗ ꯆꯪꯗꯦ꯫ ꯑꯃꯨꯛ ꯀꯣꯗꯤ ꯃꯗꯨꯒꯤꯗꯃꯛ ꯇꯁꯦꯡ ꯇꯁꯦꯡꯅ ꯂꯩꯔꯕ ꯂꯨꯞ ꯑꯃꯅꯤ꯫ ꯑꯗꯨꯅ ꯖꯨꯟ 18ꯗ ꯍꯧꯖꯤꯛꯇ ꯃꯇꯝꯗꯨꯒꯤ ꯋꯥꯔꯦꯞ ꯑꯍꯜ ꯂꯃꯟꯁꯤꯡꯅ ꯂꯧꯔꯝꯕ, ꯃꯇꯝꯗꯨꯒꯤ ꯃꯤꯑꯣꯏ ꯂꯥꯈ 5ꯅ ꯂꯧꯔꯝꯕ ꯋꯥꯔꯦꯞ ꯑꯗꯣ ꯉꯁꯤ ꯃꯗꯨꯕꯨ ꯄꯨꯔꯒ ꯆꯠꯄ ꯈꯛꯇꯅꯤ꯫ ꯑꯃꯨꯛ ꯀꯣꯟꯅ ꯇꯣꯉꯥꯟꯕ ꯑꯦꯖꯤꯇꯦꯁꯟ, ꯇꯣꯉꯥꯟꯕ ꯋꯥꯔꯦꯞ ꯑꯃ ꯑꯃꯨꯛ ꯀꯣꯟꯅ ꯂꯧꯗꯦ꯫ ꯑꯗꯨꯒꯨꯝꯕ ꯋꯥꯔꯦꯞꯇꯨꯗ ꯈꯔ ꯍꯦꯟꯅ ꯃꯇꯤꯛ ꯆꯥꯕ ꯋꯥꯔꯦꯞ ꯂꯧꯐꯝ ꯂꯩꯔꯛꯑꯒꯗꯤ ꯑꯗꯨꯒꯨꯝꯂꯕ ꯃꯤꯑꯣꯏ ꯂꯥꯈ ꯀꯌꯥꯒꯤ ꯃꯤꯐꯝ ꯑꯗꯨ ꯀꯧꯔꯒ ꯋꯥꯔꯦꯞ ꯑꯃꯨꯛ ꯂꯧꯔꯛꯈꯤꯒꯅꯤ꯫ ꯑꯃꯨꯛ ꯉꯁꯤ ꯑꯩꯈꯣꯏꯅ ꯄꯨꯖꯔꯤꯕ ꯋꯥꯔꯦꯞ, ꯇꯧꯖꯔꯤꯕ ꯊꯕꯛ ꯈꯨꯗꯤꯡꯃꯛ ꯃꯇꯝꯗꯨꯒꯤ ꯃꯤꯑꯣꯏ ꯂꯥꯈ ꯀꯌꯥ ꯑꯗꯨꯅ ꯂꯧꯕꯤꯔꯝꯕ ꯋꯥꯔꯦꯞ ꯑꯗꯨꯒꯤ ꯈꯨꯗꯨꯡ ꯑꯗꯨꯅꯤ ꯑꯩꯈꯣꯏꯅ ꯉꯁꯤ ꯏꯟꯖꯔꯤꯁꯤ꯫ ꯑꯩꯁꯨ ꯆꯍꯤ ꯇꯥꯡ ꯈꯔꯒꯤ ꯑꯃꯨꯛ ꯀꯣꯗ ꯊꯕꯛ ꯇꯧꯕꯅꯤ, ꯂꯣꯏꯔꯒ ꯑꯃ ꯃꯥꯏꯀꯩ ꯑꯁꯣꯝꯒꯤ ꯃꯤꯅꯁꯨ ꯑꯃꯨꯛ ꯃꯍꯨꯠ ꯄꯨꯔꯗꯣꯏꯅꯤ꯫ ꯑꯃꯨꯛꯀꯣ ꯍꯥꯏꯕꯁꯦ ꯃꯅꯤꯄꯨꯔꯗ ꯂꯩꯔꯤꯕ ꯀ꯭ꯂꯕ ꯈꯨꯗꯤꯡꯃꯛꯀꯤ ꯑꯦꯁꯣꯁꯤꯌꯦꯁꯟ, ꯑꯄꯨꯟꯕ ꯕꯣꯗꯤ ꯑꯃꯈꯛ꯫ ꯇꯣꯉꯥꯟꯕ ꯑꯩꯈꯣꯏ ꯑꯃꯅ ꯑꯃꯅ ꯁꯦꯝꯖꯤꯟꯕ ꯅꯠꯇꯦ꯫ ꯀ꯭ꯂꯕ ꯈꯨꯗꯤꯡꯃꯛꯀꯤ ꯔꯥꯏꯠ ꯂꯩ꯫ ꯀ꯭ꯂꯕ ꯃꯌꯥꯝꯒꯤ ꯑꯦꯁꯣꯁꯤꯌꯦꯁꯟꯅꯤ꯫ ꯗꯥꯛꯇꯔꯒꯤ ꯑꯦꯁꯣꯁꯤꯌꯦꯁꯟ ꯂꯩꯕ ꯃꯥꯏꯅ, ꯑꯣꯇꯣꯒꯤ ꯑꯦꯁꯣꯁꯤꯌꯦꯁꯟ ꯂꯩꯕ ꯃꯥꯏꯅ, ꯏꯃꯥꯁꯤꯡꯒꯤ ꯑꯦꯁꯣꯁꯤꯌꯦꯁꯟ ꯂꯩꯕ ꯃꯥꯏꯅ, ꯃꯅꯤꯄꯨꯔꯒꯤ ꯍꯦꯛ ꯀꯥꯆꯤꯟ ꯀꯣꯌꯥꯗ ꯂꯩꯔꯤꯕ ꯀ꯭ꯂꯕ ꯈꯨꯗꯤꯡꯃꯛꯀꯤ ꯑꯄꯨꯟꯕ ꯕꯣꯗꯤꯅꯤ ꯑꯃꯨꯀꯣ꯫ ꯑꯗꯨꯅ ꯃꯌꯥꯝꯁꯤꯒꯤ ꯋꯥꯐꯝ ꯑꯗꯨ ꯑꯃꯨꯀꯣꯅ ꯇꯥꯔꯕ ꯃꯇꯨꯡ ꯃꯗꯨꯗ ꯋꯥꯔꯦꯞ ꯂꯧꯔꯒ ꯊꯕꯛ ꯇꯧꯏ꯫ ꯑꯗꯨꯕꯨ ꯑꯗꯨꯛ ꯆꯥꯎꯕ ꯃꯅꯤꯄꯨꯔ ꯃꯤꯌꯥꯝꯒꯤ ꯊꯧꯒꯥꯏ ꯑꯁꯤꯗ ꯆꯪꯖꯔꯨꯕ ꯊꯧ ꯄꯨꯖꯕ ꯑꯩꯈꯣꯏꯗ ꯑꯩꯈꯣꯏꯒꯤ ꯋꯥꯈꯜ ꯄꯨꯛꯅꯤꯡꯒꯤ ꯄꯥꯡꯒꯜ ꯁꯣꯟꯖꯕ, ꯍꯩꯖ ꯁꯤꯡꯖꯕ ꯋꯥꯠꯄꯅ ꯄꯦꯟꯍꯜꯂꯛꯄ ꯉꯝꯗ꯭ꯔꯕꯁꯨ, ꯃꯥꯏꯀꯩ ꯑꯁꯣꯝꯒꯤ ꯃꯤꯌꯥꯝꯅ ꯑꯁꯤꯒꯨꯝꯂꯕꯁꯤꯗ ꯑꯋꯥꯠ ꯑꯄꯥ ꯑꯗꯨ ꯃꯦꯟꯁꯤꯟꯕꯤꯗꯨꯅ ꯑꯩꯈꯣꯏ ꯃꯇꯝ ꯃꯇꯝꯒꯤ ꯊꯧ ꯄꯨꯔꯤꯕꯁꯤꯡ ꯑꯁꯤꯕꯨ ꯁꯦꯝꯒꯠꯄꯤꯕ, ꯏꯟꯈꯠꯄꯤꯔꯒ ꯑꯩꯈꯣꯏꯒꯤ ꯄꯥꯟꯗꯝ ꯑꯗꯨ ꯐꯪꯅꯕ ꯆꯪꯕ ꯗꯔꯀꯥꯔ ꯑꯣꯏꯔꯛꯏ꯫ ꯑꯔꯣꯏꯕꯗ ꯂꯥꯛꯆꯅꯤꯡꯉꯤꯗꯤ, ꯑꯗꯨ ꯑꯣꯏꯔꯗꯤ ꯑꯁꯤꯒꯨꯝꯕ ꯃꯌꯥꯝ ꯑꯁꯤ ꯉꯥꯡꯉꯤ, ꯑꯩꯈꯣꯏ ꯍꯧꯖꯤꯛ ꯀꯩꯗꯧꯒꯗꯒꯦ? ꯀꯔꯤꯅꯣ ꯑꯩꯈꯣꯏꯅ ꯇꯧꯒꯗꯕ, ꯑꯩꯈꯣꯏꯒꯤ ꯊꯧꯗꯥꯡꯁꯤ? ꯑꯗꯨ ꯑꯣꯏꯔꯗꯤ ꯑꯩꯈꯣꯏ ꯍꯤꯔꯝꯁꯤꯡ ꯑꯁꯤꯒꯤ ꯃꯔꯝꯗ ꯑꯩꯈꯣꯏ ꯃꯨꯟꯅ ꯈꯟꯊꯕ, ꯈꯟꯊꯕ ꯍꯥꯏꯕꯁꯤ ꯂꯥꯏꯔꯤꯛ ꯄꯥꯕ ꯑꯣꯏꯕ ꯌꯥꯏ, ꯈꯪꯕ ꯑꯣꯏꯕ ꯌꯥꯏ, ꯏ-ꯄꯥꯎ ꯇꯥꯕ ꯌꯥꯏ꯫ ꯑꯩꯒꯤ ꯋꯥꯈꯜꯗ ꯈꯟꯕ ꯀꯥꯟꯗ, ꯈꯟꯕꯨ ꯈꯜꯂꯗꯤ ꯂꯣꯏ ꯈꯪꯉꯛꯑꯦ꯫ ꯀꯔꯤ, ꯑꯩꯒꯤ ꯊꯧꯗꯥꯡ ꯀꯔꯤꯅꯣ, ꯑꯩꯅ ꯉꯝꯕꯁꯤ ꯀꯔꯤꯅꯣ? ꯂꯥꯟ ꯀꯥꯞꯅꯔꯤꯉꯩꯗꯨꯗ ꯑꯩꯅ ꯗꯤꯁ ꯐꯤꯒꯔ ꯑꯣꯏꯔꯗꯤ ꯂꯥꯟ ꯀꯥꯞꯅꯕ ꯑꯩ ꯆꯪꯉꯨꯕ ꯌꯥꯗꯦ꯫ ꯑꯩꯅ ꯆꯪꯁꯤꯜꯂꯒ ꯑꯩꯒꯤ ꯇꯤꯝꯗꯨꯗ ꯑꯄꯟꯕ ꯄꯤꯔꯨꯗꯣꯏꯅꯤ꯫ ꯑꯗꯨꯅ ꯑꯩꯒꯤ ꯊꯧꯗꯥꯡ ꯑꯁꯤ ꯀꯔꯤꯅꯣ ꯍꯥꯏꯕꯗꯣ, ꯏꯃꯥꯒꯤ ꯊꯧꯗꯥꯡꯅ ꯀꯩꯅꯣ, ꯅꯍꯥꯔꯣꯟꯒꯤ ꯊꯧꯗꯥꯡꯅ ꯀꯩꯅꯣ, ꯀꯠꯊꯣꯛꯄ ꯉꯝꯕꯅ ꯀꯅꯥꯅꯣ ꯍꯥꯏꯕꯁꯤ ꯃꯥꯏ ꯃꯥꯏ ꯊꯧꯗꯥꯡ ꯄꯣꯞ ꯄꯣꯞ ꯇꯥꯔꯛꯀꯅꯤ꯫ ꯑꯗꯨꯗ ꯋꯥꯔꯦꯞ ꯂꯧꯅꯔꯛꯀꯗꯕ꯫ ꯑꯗꯨꯗꯤ ꯁꯣꯝꯗ ꯌꯥꯏꯔꯤꯄꯣꯛꯀꯤ ꯏꯝꯐꯥꯜ ꯏꯁꯀꯤ ꯑꯦꯔꯤꯌꯥꯁꯤꯗ ꯂꯩꯔꯤꯕ ꯃꯤꯌꯥꯝꯒꯤ ꯊꯧꯗꯥꯡ ꯑꯁꯤ ꯀꯔꯤ ꯐꯪꯉꯛꯀꯦ? ꯀꯔꯝ ꯀꯔꯝꯕ ꯊꯧꯗꯣꯛ ꯏꯔꯥꯡ ꯊꯣꯛꯂꯛꯄꯗ ꯑꯩꯈꯣꯏꯅ ꯀꯔꯤ ꯇꯧꯔꯒꯗꯤ, ꯀꯔꯝꯕ ꯊꯧꯗꯥꯡ ꯂꯧꯔꯗꯤ ꯑꯁꯤꯒꯨꯝꯂꯕ ꯃꯤꯍꯧꯗ ꯃꯥꯏ ꯄꯥꯛꯂꯛꯀꯅꯤ ꯍꯥꯏꯕ ꯑꯁꯤ ꯆꯪꯉꯤ꯫ ꯑꯗꯨꯅ ꯑꯁ꯭ꯋꯥꯏꯗ ꯑꯩꯅ ꯅꯩꯅꯖꯅꯤꯡꯉꯤꯁꯦ, ꯑꯩꯈꯣꯏ ꯍꯧꯖꯤꯛ ꯃꯥꯏꯀꯩ ꯁꯣꯝꯗ ꯂꯩꯕ ꯅꯨꯄꯥꯁꯤꯡꯗꯤ ꯂꯣꯏꯅ ꯁꯠꯇ꯭ꯔꯪ ꯁꯥꯟꯅꯔꯝꯒꯅꯤ꯫ ꯁꯠꯇ꯭ꯔꯪ ꯒꯦꯝ ꯑꯃ ꯁꯥꯟꯅꯔꯝꯒꯅꯤ꯫ ꯁꯠꯇ꯭ꯔꯪꯁꯦ ꯈꯣꯡꯅꯥꯎ, ꯈꯣꯡꯃꯤꯛ, ꯍꯤ, ꯁꯒꯣꯜ ꯆꯞ ꯃꯥꯟꯅꯩ꯫ ꯃꯥꯒꯤ ꯄꯥꯡꯒꯜ ꯆꯞ ꯃꯥꯟꯅꯕ ꯑꯅꯤꯒꯤ ꯂꯥꯟꯅꯤ꯫ ꯃꯤꯅ ꯍꯧꯖꯤꯛ ꯄ꯭ꯔꯤꯊꯤꯕꯤꯒꯤ ꯃꯤꯌꯥꯝꯅ ꯁꯥꯟꯅꯔꯤꯁꯤ ꯁꯠꯇ꯭ꯔꯪ ꯂꯥꯟꯅꯤ, ꯄꯥꯡꯒꯜ ꯆꯥꯡꯌꯦꯡ ꯇꯧꯅꯕꯅꯤ꯫ ꯑꯗꯨꯕꯨ ꯃꯅꯤꯄꯨꯔꯒꯤ ꯏꯄꯥ ꯏꯄꯨꯁꯤꯡꯅ ꯀꯣꯛꯀꯤ ꯂꯥꯟꯁꯤ ꯀꯔꯝꯕ ꯂꯥꯟ ꯁꯥꯟꯅꯔꯝꯃꯤ? ꯁꯠꯇ꯭ꯔꯪꯒꯨꯝꯕ ꯂꯥꯟ ꯁꯥꯟꯅꯔꯝꯗꯦ꯫ ꯀꯔꯝꯕ ꯂꯥꯟ ꯁꯥꯟꯅꯩ? ꯃꯌꯥꯝꯅ ꯇꯠꯇꯅ ꯇꯥꯕ ꯀꯩ ꯌꯦꯟ꯫ ꯀꯩ ꯌꯦꯟ, ꯑꯍꯜ ꯂꯃꯟꯁꯤꯡꯗꯤ ꯈꯪꯉꯝꯒꯅꯤ, ꯃꯆꯥ ꯃꯁꯨꯁꯤꯡꯅ ꯀꯩ ꯌꯦꯟ ꯁꯥꯟꯅꯕꯗ ꯃꯥꯏꯅꯤꯡ ꯁꯨꯃꯤ ꯏꯕꯨꯡꯉꯣ ꯁꯥꯟꯅꯒꯅꯨ ꯍꯥꯏꯅ ꯊꯤꯡꯉꯝꯕ ꯀꯩ ꯌꯦꯟꯗꯨ ꯏꯄꯥ ꯏꯄꯨꯅ ꯁꯥꯟꯅꯔꯝꯃꯤ꯫ ꯃꯗꯨꯕꯨ ꯃꯨꯟꯅ ꯀꯩ ꯌꯦꯟ ꯍꯥꯏꯕꯁꯤ ꯀꯩꯅꯣ ꯍꯥꯏꯅ ꯍꯥꯡꯗꯣꯛꯇꯨꯅ ꯌꯦꯡꯉꯨꯔꯀꯥꯟꯗꯗꯤ ꯁꯨꯝꯅ ꯑꯣꯏꯔꯝꯃꯤ꯫ ꯑꯩꯈꯣꯏ ꯂꯩꯔꯤꯕ ꯃꯥꯏꯀꯩ ꯃꯔꯤꯗ ꯂꯩꯔꯤꯕ ꯀꯥꯡꯂꯨꯞꯁꯤꯡ ꯑꯁꯦ ꯌꯦꯟꯒꯤ ꯃꯁꯛꯅꯤ, ꯄꯥꯡꯒꯜ ꯌꯥꯝꯅ ꯌꯥꯎꯗꯕꯅꯤ, ꯀꯩꯅ ꯆꯣꯡꯁꯤꯜꯂꯒ ꯆꯥꯕ ꯉꯝꯕ ꯖꯤꯕꯅꯤ꯫ ꯑꯗꯨꯅ ꯃꯥꯏꯀꯩ ꯑꯅꯤꯗꯒꯤ ꯀꯩ ꯑꯅꯤ ꯂꯥꯛꯀꯅꯤ, ꯀꯩ ꯑꯅꯤꯗꯨꯅ ꯌꯦꯟ ꯑꯁꯦ ꯆꯣꯡꯗꯨꯅ ꯆꯥꯕ ꯍꯧꯔꯛꯀꯅꯤ, ꯂꯥꯟ ꯂꯥꯛꯀꯅꯤ꯫ ꯑꯗꯨ ꯑꯣꯏꯔꯗꯤ ꯃꯥꯏꯀꯩ ꯃꯔꯤꯗ ꯂꯩꯔꯤꯕ ꯌꯦꯟ ꯅꯈꯣꯏꯅ ꯀꯩꯅ ꯆꯪꯉꯛꯀꯗꯕ ꯃꯥꯏꯀꯩ ꯑꯗꯨ ꯊꯤꯡꯕ ꯅꯠꯇꯅ, ꯀꯩ ꯑꯗꯨ ꯆꯪꯍꯟꯕ ꯅꯠꯇꯅ, ꯁꯨꯝꯃꯒ ꯊꯝꯕ ꯅꯠꯇ꯭ꯔꯗꯤ ꯀꯩ ꯅꯣꯏꯒꯤ ꯃꯥꯏ ꯄꯥꯛꯅꯅꯕ ꯂꯝꯕꯤ ꯂꯩꯇꯦ ꯍꯥꯏꯕ ꯄꯣꯠ ꯑꯣꯏꯔꯦ꯫ ꯀꯃꯥꯏꯅꯅꯣ? ꯂꯩꯍꯤ ꯃꯔꯤꯅ ꯀꯣꯏꯁꯤꯟꯕ, ꯂꯝꯕꯤ ꯈꯨꯗꯤꯡꯃꯛ ꯈꯥꯏꯗꯣꯛꯄ ꯑꯃꯅ ꯌꯦꯛꯑꯒꯗꯤ ꯈꯪꯉꯔꯣꯏ, ꯀꯩ ꯑꯍꯜ ꯂꯃꯟꯁꯤꯡꯅꯗꯤ ꯈꯪꯒꯅꯤ꯫ ꯃꯥꯏꯀꯩ ꯑꯅꯤꯗꯒꯤ ꯀꯩ ꯑꯅꯤ ꯂꯥꯛꯑꯦ, ꯃꯥꯏꯀꯩ ꯃꯔꯤꯗ ꯂꯩꯕꯁꯦ ꯌꯦꯟꯁꯤ ꯆꯣꯡ ꯆꯣꯡ ꯆꯥꯕꯗ ꯃꯥꯏꯀꯩ ꯃꯔꯤꯗ ꯂꯩꯕ ꯌꯦꯟꯁꯤꯡꯁꯤꯅ ꯃꯥꯟꯅ ꯃꯥꯟꯅꯅ ꯀꯩꯅ ꯆꯣꯡꯉꯛꯀꯗꯕ ꯂꯝꯕꯤ ꯄꯤꯗꯗꯅ ꯁꯨꯝꯕ ꯊꯝꯃꯗꯤ ꯌꯦꯟꯅ ꯂꯥꯟ ꯉꯝꯕ ꯀꯧꯕ꯫ ꯑꯗꯨꯕꯨ ꯀꯩꯅ ꯆꯪꯉꯛꯏꯕ ꯂꯝꯕꯤꯁꯦ ꯌꯦꯟꯅ ꯊꯤꯡꯕ ꯉꯝꯗꯗꯅ ꯀꯩꯅ ꯆꯪꯉꯛꯑꯒ ꯈꯥꯕꯩ ꯈꯔ ꯁꯥꯔꯒ ꯑꯣꯠꯇꯨꯅ ꯂꯩꯔꯒꯗꯤ ꯀꯩꯅ ꯂꯥꯟ ꯉꯝꯃꯦ꯫ ꯑꯅꯤꯗꯨ ꯌꯦꯟ ꯄꯥꯏꯕꯒ ꯀꯩ ꯄꯥꯏꯕꯒ ꯁꯥꯟꯅꯃꯤꯟꯅꯕ ꯇꯧꯔꯤꯁꯦ꯫ ꯑꯗꯨꯏꯗꯤ ꯑꯩꯈꯣꯏ ꯁꯤꯕꯨ ꯌꯦꯡꯉꯁꯤ꯫ ꯀꯩ ꯑꯅꯤ ꯆꯪꯉꯛꯏꯁꯤ ꯀꯥꯏꯅꯣ? ꯑꯃꯅ ꯏꯂꯤꯒꯦꯜ ꯏꯃꯤꯒ꯭ꯔꯦꯟ ꯁꯣꯝꯗꯒꯤ ꯆꯪꯁꯤꯜꯂꯦ, ꯑꯃꯅ ꯁꯣꯝꯗ ꯃꯦꯟꯂꯦꯟ ꯏꯟꯗꯤꯌꯥ ꯃꯁꯤꯡ ꯂꯥꯡ ꯆꯪꯉꯦ, ꯚꯤꯗꯤꯑꯣ ꯃꯌꯥꯝ ꯃꯌꯥꯝ ꯆꯪꯁꯤꯜꯂꯦ, ꯏꯝꯐꯥꯜ ꯃꯌꯣꯟ ꯄꯥꯏꯁꯤꯜꯂꯦ꯫ ꯀꯩ ꯑꯅꯤꯁꯤ ꯆꯪꯉꯛꯑꯒ ꯑꯩꯈꯣꯏꯒꯤ ꯃꯐꯝ ꯃꯨꯜꯂꯛꯀꯗꯧꯔꯦ꯫ ꯑꯗꯨ ꯑꯣꯏꯗꯤ ꯃꯥꯏꯀꯩ ꯃꯔꯤꯗ ꯂꯩꯔꯤꯕ ꯏꯟꯗꯤꯖꯤꯅꯁ ꯑꯩꯈꯣꯏ ꯀꯥꯡꯕꯨꯁꯤꯅ ꯃꯥꯟꯅꯔꯒ ꯀꯩ ꯑꯁꯤꯅ ꯆꯪꯉꯛꯏꯕ, ꯆꯪꯉꯛꯀꯗꯕ ꯂꯝꯕꯤ ꯊꯤꯡꯃꯤꯟꯅꯕꯒꯤ ꯃꯊꯧ ꯇꯥꯏ꯫ ꯑꯗꯨꯕꯨ ꯑꯩꯈꯣꯏꯗꯤ ꯀꯩ ꯊꯤꯡꯕꯩ ꯃꯍꯨꯠꯇ ꯌꯦꯟꯁꯦ ꯀꯅꯥꯎꯅ ꯀꯣꯏꯆꯦꯟ ꯆꯦꯜꯂꯒ ꯂꯩꯔꯦ, ꯂꯤꯡꯖꯦꯜ ꯃꯥꯟꯅꯕ ꯋꯥꯠꯂꯦ꯫ ꯑꯗꯨꯅꯤ ꯑꯩꯈꯣꯏ ꯃꯥꯟꯅꯗ꯭ꯔꯦ, ꯃꯥꯟꯅꯗ꯭ꯔꯦ ꯍꯥꯏꯔꯤꯁꯦ꯫ ꯑꯗꯨꯅ ꯑꯩꯈꯣꯏ ꯃꯥꯏꯀꯩ ꯃꯔꯤꯗ ꯂꯩꯕ ꯀꯥꯡꯂꯨꯞ ꯐꯨꯔꯨꯞꯁꯤꯡ ꯑꯁꯦ ꯃꯥꯟꯅꯔꯒ ꯏꯂꯤꯒꯦꯜ ꯏꯃꯤꯒ꯭ꯔꯦꯟ ꯑꯃꯁꯨꯡ ꯃꯦꯟꯂꯦꯟ ꯏꯟꯗꯤꯌꯥꯒꯤ ꯃꯁꯤꯡ ꯌꯥꯝꯂꯕ ꯑꯩꯈꯣꯏꯒꯤ ꯂꯝ ꯃꯨꯟꯅꯕ ꯆꯪꯉꯛꯏꯁꯤꯡ ꯑꯁꯦ ꯊꯤꯡꯕ ꯑꯃꯈꯛ ꯆꯪꯉꯤ꯫ ꯑꯗꯨꯒꯤ ꯂꯥꯂꯣꯡꯅꯤ ꯑꯩꯈꯣꯏꯅ ꯁꯥꯟꯅꯒꯗꯕ ꯒꯦꯝꯁꯤ꯫ ꯑꯗꯨꯅ ꯀꯩ ꯌꯦꯟ ꯁꯥꯟꯅꯕꯁꯦ ꯑꯗꯨꯛꯀꯤ ꯃꯇꯤꯛ ꯂꯨꯔꯒ ꯂꯩꯔꯝꯃꯦ꯫ ꯑꯩꯅ ꯆꯦꯗ ꯌꯦꯛꯊꯣꯛꯑꯒ ꯁꯥꯟꯅꯔꯒ, ꯁꯥꯟꯅꯔꯒ, ꯁꯥꯟꯅꯔꯒ ꯌꯦꯡꯕ ꯑꯁꯨꯛꯀꯤ ꯃꯇꯤꯛ ꯂꯨꯔꯝꯃꯦ꯫ ꯀꯩꯅ ꯑꯗꯨꯝ ꯉꯝꯒꯦ ꯉꯝꯒꯦ ꯇꯧꯋꯦ꯫ ꯌꯦꯟꯅ ꯉꯝꯕꯁꯤ ꯋꯥꯏ ꯍꯥꯏꯕ, ꯋꯥꯈꯜ ꯌꯥꯝ ꯆꯪꯉꯦ ꯍꯥꯏꯕ꯫ ꯇꯣ, ꯑꯗꯨꯅ ꯑꯩꯈꯣꯏ ꯀꯔꯤ ꯇꯥꯔꯛꯀꯅꯤ? ꯑꯍꯜ ꯂꯃꯟꯗꯤ ꯂꯣꯏ ꯎꯕꯤꯔꯝꯒꯅꯤ꯫ ꯍꯤꯗꯥꯛ ꯃꯅꯥ ꯄꯥꯝꯕꯤꯁꯤ ꯍꯧꯖꯤꯛ ꯑꯩꯒꯤ ꯌꯨꯝꯗ ꯍꯧꯅꯕ꯭ꯔꯥ? ꯍꯤꯗꯥꯛ ꯃꯅꯥ ꯃꯇꯝꯗꯨꯒꯤ ꯑꯍꯜ ꯂꯃꯟꯁꯤꯡꯅ ꯂꯣꯛꯑꯒ ꯍꯤꯗꯥꯛ ꯃꯅꯥ ꯊꯥꯔ ꯊꯥꯔ ꯌꯨꯝꯗ ꯌꯥꯟ ꯌꯥꯜꯂꯒ ꯌꯨꯝ ꯈꯨꯗꯤꯡ ꯍꯤꯗꯥꯛ ꯃꯅꯥ ꯂꯩꯔꯝꯕ, ꯌꯨꯝ ꯈꯨꯗꯤꯡ ꯍꯤꯗꯥꯛ ꯃꯅꯥ ꯄꯥꯝꯕꯤ ꯍꯧꯔꯝꯕꯗꯣ ꯑꯩꯒꯤ ꯌꯨꯝꯗ ꯍꯤꯗꯥꯛ ꯃꯅꯥ ꯍꯧꯕ ꯃꯤ ꯀꯌꯥꯝ ꯂꯩꯒꯦꯅꯦ? ꯑꯃꯠꯇ ꯂꯩꯔꯝꯃꯔꯣꯏ꯫ ꯍꯤꯗꯥꯛ ꯃꯅꯥꯗꯨ ꯑꯩꯅ ꯂꯝꯕꯤ ꯆꯠꯄꯗ ꯅꯣꯡ ꯐꯥꯗꯣꯛ ꯂꯝꯕꯤꯗ ꯍꯧꯔꯝꯕꯗ ꯑꯁꯤ ꯍꯤꯗꯥꯛ ꯃꯅꯥ ꯄꯥꯝꯕꯤꯅꯤ ꯍꯥꯏꯕꯁꯤ ꯚꯥꯞ ꯑꯣꯏꯔꯔꯣꯏ꯫ ꯑꯗꯨꯗꯤ ꯍꯧꯔꯛꯄ ꯑꯩꯈꯣꯏ ꯑꯉꯥꯡꯁꯤꯡꯗꯗꯤ ꯁꯨꯈꯪꯕꯨ ꯈꯪꯉꯔꯣꯏ꯫ ꯑꯗꯨꯕꯨ ꯍꯤꯗꯥꯛ ꯃꯅꯥꯗꯣ ꯃꯥꯡꯈꯤꯕꯗ ꯑꯩꯈꯣꯏ ꯃꯌꯥꯝ ꯆꯪꯗꯨꯅ ꯃꯁꯤ ꯅꯤꯁꯥꯅꯤ, ꯍꯤꯗꯥꯛ ꯃꯅꯥ ꯐꯠꯇꯕꯅꯤ ꯍꯥꯏꯅ ꯊꯤꯡꯈꯤꯕ ꯅꯠꯇꯦ, ꯃꯊꯟꯇ ꯃꯨꯠꯈꯤꯕ ꯅꯠꯇ꯭ꯔꯣ? ꯑꯗꯨ ꯑꯣꯏꯔꯗꯤ ꯍꯤꯗꯥꯛ ꯃꯅꯥꯗꯣ ꯑꯩꯈꯣꯏ ꯆꯥꯕ ꯇꯣꯛꯈꯤꯕ꯭ꯔꯥ? ꯍꯤꯗꯥꯛ ꯃꯅꯥ ꯑꯩꯈꯣꯏ ꯆꯥꯕ ꯇꯣꯛꯈꯤꯕ꯭ꯔꯥ? ꯇꯣꯛꯇꯦ꯫ ꯍꯦꯟꯅ ꯆꯥꯏ꯫ ꯑꯩꯈꯣꯏ ꯍꯤꯗꯥꯛ ꯃꯅꯥꯒꯤ ꯃꯍꯨꯠ ꯃꯤꯒꯤ ꯍꯤꯗꯥꯛ ꯃꯅꯥ ꯃꯍꯨꯠ ꯁꯤꯟꯕꯅꯤ꯫ ꯍꯤꯗꯥꯛ ꯑꯩꯈꯣꯏꯒꯤꯗꯤ ꯃꯥꯡꯈ꯭ꯔꯦ, ꯃꯤꯒꯤ ꯍꯤꯗꯥꯛ ꯃꯅꯥꯅꯤ꯫ ꯃꯤꯒꯤ ꯍꯤꯗꯥꯛ ꯃꯅꯥꯁꯦ ꯑꯩꯈꯣꯏ ꯊꯤꯡꯒꯦꯕ ꯉꯝꯃꯔꯣꯏ꯫ ꯊꯤꯡꯂꯁꯨ ꯌꯥꯔꯔꯣꯏ, ꯍꯦꯟꯅ ꯍꯦꯟꯅ ꯆꯥꯔꯛꯑꯅꯤ꯫ ꯇꯣ, ꯑꯗꯨꯃꯥꯏꯅ ꯍꯤꯗꯥꯛ ꯃꯅꯥꯅ ꯑꯩꯈꯣꯏꯒꯤ ꯏꯔꯛꯇꯒꯤ ꯃꯥꯡꯈꯤꯕ ꯃꯥꯏꯅ ꯃꯅꯤꯄꯨꯔꯗꯒꯤ ꯃꯩꯇꯩ ꯈꯨꯖꯣꯛ ꯈꯔ ꯃꯥꯡꯈꯤꯕ, ꯅꯥꯒꯥ ꯈꯔ ꯃꯥꯡꯈꯤꯕ, ꯑꯔꯤꯕ ꯀꯨꯀꯤ ꯈꯔ ꯃꯥꯡꯈꯤꯕꯁꯤꯗꯤ ꯏꯔꯥꯏ ꯂꯥꯏ꯫ ꯃꯩꯇꯩꯒꯤ ꯃꯍꯨꯠ, ꯅꯥꯒꯥꯒꯤ ꯃꯍꯨꯠ ꯃꯌꯥꯡꯁꯤꯡꯅ ꯃꯤꯇꯣꯞ ꯃꯤꯌꯥꯟ ꯆꯥꯅ ꯁꯤꯟꯖꯤꯜꯂꯒ ꯊꯝꯈꯤꯕꯗ ꯏꯂꯥꯏ ꯂꯥꯏꯔꯣꯏꯗ꯭ꯔꯣ? ꯑꯩꯈꯣꯏ ꯃꯩꯇꯩ ꯈꯔꯕꯨ ꯍꯤꯗꯥꯛ ꯃꯅꯥ ꯃꯥꯡꯕꯗꯧꯅ ꯃꯥꯡꯍꯟꯅꯕꯒꯤ ꯂꯥꯂꯣꯡ ꯑꯃ ꯑꯩꯈꯣꯏꯗ ꯇꯧꯏ ꯍꯥꯏꯕꯁꯦ ꯑꯩꯈꯣꯏ ꯈꯪꯕ ꯉꯁꯤ ꯃꯇꯝ ꯑꯣꯏꯗ꯭ꯔꯤꯕ꯭ꯔꯥ? ꯑꯩꯈꯣꯏꯗꯤ ꯑꯃꯈꯛ ꯑꯅꯤꯈꯛ ꯄꯣꯛꯑꯒ ꯂꯣꯏꯕ ꯅꯠꯇ꯭ꯔꯣ? ꯑꯗꯨꯁꯨ ꯀꯤꯌꯦ꯫ ꯂꯨꯍꯣꯡꯕꯒꯤ ꯄꯩꯁꯥ, ꯑꯉꯥꯡ ꯄꯣꯛꯄꯒꯤ ꯄꯩꯁꯥ ꯑꯅꯤ ꯁꯨꯕ ꯉꯝꯗꯦ, ꯃꯊꯥ ꯁꯥꯔꯦ꯫ ꯑꯗꯨꯒꯤꯁꯨ ꯃꯊꯛꯇ ꯅꯨꯄꯥ ꯍꯥꯏꯕ ꯖꯥꯠꯁꯤ ꯌꯨ ꯊꯛꯇꯕ ꯅꯨꯄꯥ ꯑꯃꯠꯇ ꯂꯩꯇꯦ, ꯅꯤꯁꯥꯗ ꯂꯥꯏꯆꯨꯔꯒ ꯂꯩ꯫ ꯀ꯭ꯂꯥꯁ 10 ꯇꯝꯕꯗ ꯃꯌꯦꯛ ꯆꯠꯇꯕ ꯃꯁꯤꯡꯅ ꯌꯥꯝꯃꯦ, ꯃꯌꯦꯛ ꯆꯠꯄ ꯈꯔꯗ ꯑꯣꯏꯔꯦ꯫ 11, 12 ꯇꯝꯕ ꯁꯥꯔꯇꯤꯐꯤꯀꯦꯠ ꯐꯪꯅꯕ ꯂꯥꯏꯔꯤꯛ ꯇꯝꯕꯗꯪ ꯃꯥꯏꯁꯤꯜꯂꯦ, ꯋꯥꯈꯜ ꯌꯥꯎꯅ ꯂꯥꯏꯔꯤꯛ ꯇꯝꯕ ꯑꯉꯥꯡ ꯌꯥꯝꯅ ꯂꯩꯔꯛꯇ꯭ꯔꯦ꯫ ꯑꯗꯨ ꯑꯣꯏꯔꯗꯤ ꯑꯩꯒꯤ ꯐꯤꯖꯤꯒꯤ ꯂꯟ ꯑꯣꯏꯔꯤꯕ ꯊꯋꯥꯏꯒꯤ ꯃꯅꯤ ꯄꯤꯛꯂꯤꯕ ꯅꯧꯔꯤꯕꯁꯤꯡ ꯑꯁꯦ ꯑꯁꯤꯒꯤ ꯂꯝꯕꯤꯁꯤꯗ ꯑꯩꯈꯣꯏꯅ ꯄꯨꯒꯗ꯭ꯔꯥ? ꯅꯠꯇꯦ꯫ ꯑꯗꯨꯅ ꯈꯣꯡꯖꯦꯜ ꯃꯆꯤ ꯂꯥꯡꯕꯤꯕ ꯃꯇꯝꯗ ꯈꯔ ꯍꯦꯟꯅ ꯀꯟꯅ ꯂꯥꯡꯕꯤꯌꯨ, ꯃꯃꯥ ꯑꯣꯏꯕꯤꯁꯤꯡꯅ꯫ ꯑꯩꯒꯤ ꯐꯤꯖꯤꯒꯤ ꯂꯟ, ꯊꯋꯥꯏꯒꯤ ꯃꯅꯤ, ꯇꯨꯡꯂꯝꯆꯠꯀꯤ ꯃꯤꯔꯣꯜ, ꯖꯥꯇꯤ ꯑꯁꯤꯒꯤ ꯌꯨꯝꯕꯤ ꯑꯣꯏꯒꯗꯕꯗꯨ ꯁꯦꯝꯂꯛꯅꯅꯕꯒꯤ ꯗꯥꯏꯇ ꯑꯃꯒ ꯂꯣꯏꯅꯅ ꯃꯗꯨ ꯁꯦꯝꯂꯛꯄꯗ ꯉꯁꯤ ꯏꯔꯩꯕꯥꯛ ꯀꯟꯕꯒꯤ ꯆꯥꯎꯔꯕ ꯊꯧꯗꯥꯡ ꯑꯃꯁꯨ ꯌꯥꯎꯗꯧꯔꯤꯕꯅꯤ꯫ ꯉꯁꯤꯗꯤ ꯑꯣꯏꯔꯛꯂꯤꯕ ꯐꯤꯕꯝ ꯑꯁꯤꯅ ꯑꯩꯈꯣꯏꯒꯤ ꯁꯦꯟꯃꯤꯠꯂꯣꯟꯗꯁꯨ ꯂꯥꯟꯗꯥꯔꯛꯇꯨꯅ, ꯁꯦꯟꯃꯤꯠꯂꯣꯟꯗ ꯑꯋꯥꯕ ꯂꯩꯔꯛꯄꯅ ꯍꯤꯡꯃꯤꯟꯅꯔꯤꯕ ꯑꯩꯈꯣꯏ ꯃꯁꯦꯟ ꯐꯨꯗꯠꯅꯔꯛꯏꯕꯅꯤ꯫ ꯄꯨꯝꯅꯃꯛ ꯑꯁꯤ ꯌꯦꯡꯉꯀꯥꯟꯗ All Manipur United Club Organizationꯅ ꯑꯩꯈꯣꯏꯒꯤ ꯗꯤꯁꯇ꯭ꯔꯤꯛꯀꯤ ꯑꯣꯔꯒꯅꯥꯏꯖꯦꯁꯟ, ꯗꯤꯁꯇ꯭ꯔꯤꯛꯇꯒꯤ ꯌꯨꯅꯤꯠ, ꯌꯨꯅꯤꯠꯇꯒꯤ ꯀ꯭ꯂꯕ, ꯀ꯭ꯂꯕꯇꯒꯤ ꯌꯨꯝꯊꯣꯡ ꯆꯪꯉꯒ ꯋꯥꯐꯝꯁꯤꯡ ꯑꯗꯨ ꯁꯟꯗꯣꯛꯑꯒ ꯑꯩꯈꯣꯏꯒꯤ ꯏꯅꯔꯖꯤ ꯄꯥꯡꯒꯜ ꯑꯁꯦ, ꯃꯩ ꯂꯥꯛꯇꯕ ꯃꯇꯝꯗ ꯄꯣꯜꯗ ꯂꯩꯔꯤꯕ ꯃꯩꯗꯨꯗ ꯑꯩꯅ ꯅꯦꯠꯇꯨ ꯄꯪꯌꯦꯡꯗ ꯌꯦꯡꯁꯤꯜꯂꯗꯤ ꯃꯩꯁꯨ ꯂꯥꯛꯇꯕ, ꯑꯩꯅ ꯅꯦꯠꯇꯨ, ꯕꯦꯇ꯭ꯔꯤꯗꯨ ꯂꯣꯏꯊꯣꯛꯑꯗꯤ ꯐꯣꯟ ꯑꯗꯨ ꯃꯝꯈꯤꯕ ꯇꯥꯕꯅꯤ꯫ ꯑꯗꯨꯅ ꯉꯁꯤꯗꯤ ꯑꯩꯈꯣꯏ ꯁꯥꯊꯦꯡ ꯂꯥꯟꯊꯦꯡꯅꯔꯒꯗꯕ ꯃꯇꯝꯁꯤꯗ ꯑꯔꯦꯝꯕꯗ ꯑꯩꯈꯣꯏ ꯏꯅꯔꯖꯤ ꯃꯥꯡꯍꯟꯕꯤꯒꯅꯨ, ꯏꯅꯔꯖꯤ ꯄ꯭ꯔꯤꯖꯥꯕ ꯇꯧꯕꯤꯌꯨ꯫ ꯑꯆꯧꯕ ꯂꯥꯟꯐꯝ ꯑꯃ ꯁꯣꯏꯗꯅ ꯑꯩꯈꯣꯏꯒꯤꯗꯃꯛ ꯂꯥꯛꯂꯒꯅꯤ꯫ ꯑꯗꯨꯒꯨꯝꯂꯕ ꯊꯤꯅꯨꯡꯉꯩꯗ ꯍꯟꯗꯛ ꯊꯣꯛꯈꯤꯕ ꯂꯥꯟ ꯑꯗꯨꯗ ꯑꯩꯅ ꯈꯜꯂꯦ, ꯑꯩꯁꯨ ꯃꯐꯝ ꯑꯗꯨꯗ ꯌꯥꯎꯁꯤꯜꯂꯨꯏ, ꯂꯥꯟ ꯑꯗꯨꯗ ꯑꯩ ꯌꯥꯎꯔꯦ꯫ ꯑꯩꯁꯨ ꯇꯟꯖꯥ ꯆꯥꯔꯨꯕ ꯑꯣꯏꯔꯁꯨ ꯑꯃ ꯑꯣꯏꯔꯁꯨ ꯇꯣꯉꯥꯟꯕ ꯂꯨꯞꯁꯨ ꯂꯩꯍꯧꯏ꯫ ꯄꯨꯟꯅꯅꯦ, ꯄꯨꯟꯅ ꯀꯣꯟꯁꯤꯜꯂꯒ ꯆꯠꯀꯦ꯫ ꯑꯩꯈꯣꯏꯅ ꯀꯅꯥ ꯑꯃꯠꯇꯗ ꯏꯟꯊꯣꯛꯄ ꯂꯩꯇꯦ꯫ ꯁꯤꯗ ꯂꯩꯔꯤꯁꯤ ꯀꯅꯥ ꯀꯅꯥꯅꯣ? ꯑꯩꯈꯣꯏ ꯄꯨꯟꯅ ꯂꯥꯛꯏꯕ ꯅꯠꯇ꯭ꯔꯣ? ꯑꯩꯈꯣꯏ ꯄꯨꯟꯁꯤꯟꯃꯤꯟꯅꯔꯦ꯫ ꯅꯨꯃꯤꯠ ꯅꯤꯅꯤ ꯍꯨꯝꯅꯤ ꯑꯩꯈꯣꯏ ꯁꯤꯗ ꯂꯩꯕ ꯌꯥꯔꯣꯏ꯫ ꯄꯨꯡꯁꯤꯡ ꯃꯇꯝ ꯑꯁꯤ ꯂꯣꯏꯔꯒ, ꯄꯨꯟꯕꯒꯤ ꯍꯧꯕ ꯃꯇꯝꯗꯁꯨ ꯄꯨꯡ ꯆꯞ ꯃꯥꯟꯅ ꯊꯣꯛꯂꯛꯃꯤꯟꯅꯕ ꯅꯠꯇꯦ꯫ ꯍꯣꯔꯦꯟ ꯀꯥꯏꯅꯕꯗꯁꯨ ꯃꯥꯏ ꯃꯥꯏꯒꯤ ꯇꯥꯟꯖꯥ ꯌꯦꯡꯉ ꯆꯠꯅꯈꯤꯗꯣꯏꯅꯤ꯫ ꯃꯐꯝ ꯃꯇꯝꯒꯤ ꯄꯨꯟꯕꯅꯤ, ꯂꯣꯏꯔꯒ ꯑꯩꯒꯤ ꯑꯩꯒꯤ ꯌꯨꯝꯗ ꯍꯟꯈꯤꯒꯗꯕꯅꯤ꯫ ꯂꯨꯞꯁꯤꯡꯁꯨ ꯃꯥ ꯃꯥꯒꯤ ꯄꯥꯟꯗꯝꯗ ꯃꯥ ꯃꯥꯒꯤ ꯊꯕꯛ ꯇꯧꯕꯤꯌꯨ꯫ ꯇꯉꯥꯏ ꯐꯗꯕ ꯂꯩꯕꯥꯛ ꯃꯌꯥꯝꯒꯤ ꯄꯨꯟꯕꯗꯗꯤ ꯑꯩꯈꯣꯏ ꯑꯃꯠꯇ ꯑꯣꯏꯕ ꯈꯣꯜꯂꯥꯎꯕ ꯄꯨꯟꯃꯤꯟꯅꯗꯨꯅ ꯑꯗꯨꯒꯨꯝꯂꯕ ꯑꯩꯈꯣꯏꯕꯨ ꯅꯝꯊꯔꯤꯕ ꯑꯩꯈꯣꯏꯒꯤ ꯑꯔꯣꯏꯕ ꯋꯥꯔꯣꯏꯁꯤꯟ ꯄꯤꯒꯗꯕ ꯚꯥꯔꯠ ꯂꯩꯉꯥꯛꯇ ꯆꯞ ꯃꯥꯟꯅꯕ ꯈꯣꯜꯂꯥꯎ ꯂꯥꯎꯃꯤꯟꯅꯁꯤ꯫ ꯑꯗꯨꯅ ꯑꯩꯅ ꯉꯁꯥꯏ ꯍꯥꯏꯖꯈꯤꯕ ꯈꯣꯜꯂꯥꯎ, ꯑꯩꯅ ꯍꯥꯏꯖꯈꯤꯕ ꯈꯣꯜꯂꯥꯎꯗꯨꯗ ꯚꯥꯔꯠ ꯂꯩꯉꯥꯛꯀꯤ ꯑꯔꯣꯟꯕ ꯂꯥꯂꯣꯡ ꯈꯟꯇꯣꯛꯎ, ꯇꯦꯔꯣꯔꯤꯁꯁꯤꯡꯅ ꯃꯤꯆꯝ ꯍꯥꯠꯄ ꯈꯨꯗꯛꯇ ꯂꯦꯞꯍꯜꯂꯨ, ꯑꯩꯈꯣꯏ ꯅꯤꯡꯇꯝꯅ ꯍꯤꯡꯖꯔꯒꯦ, ꯑꯩꯈꯣꯏ ꯅꯤꯡꯇꯝꯅ ꯍꯤꯡꯕꯒꯤ ꯁꯦꯝ ꯁꯥꯔꯁꯤ ꯍꯥꯏꯕ ꯋꯥꯐꯝꯁꯤꯡ ꯑꯁꯤ ꯌꯥꯎꯔꯛꯂꯤꯕꯅꯤ꯫ ꯑꯗꯨꯒ ꯑꯃꯨꯛ ꯀꯩꯗꯧꯕ? ꯃꯅꯤꯄꯨꯔ ꯑꯁꯦ ꯀꯥꯡꯂꯨꯞ ꯐꯨꯔꯨꯞꯁꯤꯡ ꯑꯁꯤ ꯍꯥꯠꯇꯣꯛꯅꯍꯜꯂꯒ ꯄꯨꯡꯃꯨꯠ ꯃꯨꯊꯠꯈ꯭ꯔꯒ ꯃꯌꯥꯡꯅ ꯃꯍꯨꯠ ꯁꯤꯟꯅꯕꯒꯤ ꯊꯕꯛ ꯑꯗꯨꯁꯨ ꯇꯧꯔꯅꯨ, ꯃꯅꯤꯄꯨꯔ ꯃꯨꯊꯠꯄꯤꯔꯅꯨ ꯍꯥꯏꯕ ꯄꯣꯠ ꯑꯁꯤ ꯌꯥꯎꯔꯕ꯫ ꯑꯗꯨꯅ ꯃꯌꯥꯝꯁꯤꯗꯒꯤ ꯇꯥꯁꯤꯜꯂꯒ ꯁ꯭ꯂꯣꯒꯥꯟ ꯑꯃꯈꯛꯇꯪ ꯁꯦꯝꯕꯤꯌꯨ꯫ ꯋꯥꯐꯝꯁꯤꯡꯁꯤ ꯇꯥꯔꯀꯥꯟꯗ ꯏꯔꯩꯕꯥꯛꯀꯤ ꯉꯝꯈꯩ ꯑꯃꯁꯨꯡ ꯂꯝꯒꯤ, ꯏꯔꯩꯕꯥꯛꯀꯤ ꯂꯝꯒꯤ ꯉꯝꯈꯩ ꯑꯃꯁꯨꯡ ꯑꯄꯨꯟꯕꯒꯤ ꯁꯛꯇꯝ ꯑꯁꯦ ꯀꯥꯏꯕ ꯌꯥꯔꯣꯏ ꯍꯥꯏꯁꯤ ꯆꯞ ꯃꯥꯟꯅꯅ ꯊꯃꯣꯏꯗ ꯂꯦꯞꯄꯤꯔꯕꯅꯤꯅ, ꯑꯩꯒꯤ ꯊꯃꯣꯏꯗ ꯀꯔꯝꯕ ꯁ꯭ꯂꯣꯒꯥꯟ ꯊꯣꯔꯛꯄꯒꯦ ꯍꯥꯏꯕꯗꯨ ꯌꯦꯡꯕꯤꯌꯨ꯫ ꯁ꯭ꯂꯣꯒꯥꯟ ꯑꯗꯨꯅ ꯌꯥꯝꯅ ꯐꯖꯔꯕ, ꯚꯥꯔꯠ ꯂꯩꯉꯥꯛꯇ, ꯑꯩꯈꯣꯏꯒꯤ ꯂꯩꯉꯥꯛꯇ ꯇꯥꯅꯕ ꯂꯥꯎꯕ ꯌꯥꯕ ꯈꯣꯜꯂꯥꯎꯅꯤ ꯈꯜꯂꯒꯗꯤ, ꯃꯗꯨ ꯆꯦ ꯑꯃꯗ ꯏꯊꯣꯛꯑꯒ ꯀ꯭ꯂꯕ ꯄꯨꯕꯤꯕꯁꯤꯡꯗ ꯑꯃꯨꯛꯇꯪ ꯁꯤꯟꯅꯕꯤꯔꯒ ꯑꯩꯈꯣꯏ ꯑꯄꯨꯟꯕ ꯈꯣꯜꯂꯥꯎ ꯁꯦꯝꯃꯤꯟꯅꯁꯤ꯫ ꯃꯥꯟꯅꯗꯕ ꯈꯣꯜꯂꯥꯎ, ꯃꯥꯟꯅꯗꯕ ꯈꯣꯡꯆꯠ, ꯃꯥꯟꯅꯗꯕ ꯏꯍꯧꯅ ꯑꯄꯨꯟꯕ ꯃꯥꯟꯕꯁꯤꯡ ꯑꯁꯤ ꯊꯨꯒꯥꯏ꯫ ꯑꯗꯨꯅ ꯑꯩꯈꯣꯏ ꯃꯥꯟꯅꯕ ꯈꯣꯜꯂꯥꯎꯗ ꯂꯥꯎꯔꯗꯤ ꯁꯤꯗ ꯂꯥꯎꯔꯛꯄꯁꯨ, ꯊꯧꯕꯥꯜꯗ ꯂꯥꯎꯔꯛꯄꯁꯨ, ꯅꯤꯡꯊꯧꯈꯣꯡꯗ ꯂꯥꯎꯔꯛꯄꯁꯨ ꯈꯣꯜꯂꯥꯎ ꯃꯥꯟꯅꯔꯗꯤ ꯑꯃꯠꯇ ꯑꯣꯏꯅ ꯆꯠꯂꯒ, "ꯑꯣ, ꯃꯣꯏ ꯂꯥꯎꯔꯤꯁꯤ ꯑꯁꯤꯅꯤ, ꯑꯩꯈꯣꯏ ꯑꯁꯤ ꯄꯤꯗꯕ ꯌꯥꯔꯔꯣꯏ" ꯍꯥꯏꯕꯗꯨꯗ ꯋꯥꯔꯣꯏꯁꯤꯟ ꯑꯃ ꯂꯥꯛꯀꯅꯤ꯫ ꯑꯗꯨꯅ ꯑꯩꯈꯣꯏ ꯄꯥꯡꯒꯜ ꯁꯛꯇꯤ ꯈꯨꯗꯤꯡꯃꯛ ꯇꯥꯁꯤꯜꯂꯒ ꯊꯝꯕꯤꯔꯒ, ꯃꯇꯥꯡ ꯃꯇꯝ ꯆꯥꯕꯗ ꯑꯩꯒꯤ ꯄꯥꯡꯒꯜ ꯁꯛꯇꯤꯗꯨ ꯁꯤꯖꯤꯟꯅꯗꯨꯅ ꯏꯔꯩꯕꯥꯛꯀꯤ ꯑꯔꯣꯏꯕ ꯄꯟꯊꯨꯡ ꯄꯥꯟꯗꯝ ꯑꯗꯨ ꯀꯔꯝꯕ ꯇꯨꯡꯂꯝꯆꯠꯀꯤ ꯃꯤꯔꯣꯏꯒꯤ ꯌꯥꯏꯐꯒꯗꯕ ꯇꯨꯡꯂꯝꯆꯠꯀꯤ ꯑꯐꯕ ꯂꯝꯕꯤ, ꯅꯤꯡꯇꯝꯕ ꯃꯅꯤꯄꯨꯔ ꯑꯃꯒꯤ ꯃꯅꯤꯡ ꯇꯝꯅ ꯀꯅꯥꯒꯤꯁꯨ ꯑꯋꯣꯠ ꯑꯅꯩ ꯃꯤꯍꯥꯠ ꯃꯤꯄꯨꯟ ꯌꯥꯎꯗꯕ ꯇꯪꯗꯨ ꯂꯩꯇꯥꯕ ꯄꯨꯟꯁꯤ ꯃꯔꯦꯜ ꯑꯗꯨ ꯂꯥꯛꯅꯕ ꯍꯣꯠꯅꯕꯗ ꯃꯤꯌꯥꯝꯒꯤ ꯑꯆꯦꯠꯄ ꯐꯤꯔꯦꯞ ꯂꯧꯕꯤꯌꯨ ꯍꯥꯏꯕ ꯋꯥꯐꯝ ꯊꯝꯖꯗꯨꯅ ꯄꯨꯝꯅꯃꯛꯇꯒꯤ ꯇꯦꯟꯁꯤꯟꯖꯔꯤ, ꯄꯨꯝꯅꯃꯛꯄꯨ ꯈꯨꯔꯨꯝꯖꯔꯤ꯫